ꯑꯍꯥꯟꯕꯃꯛꯇꯗ ꯃꯤꯔꯦꯜꯒꯤ ꯃꯤꯡꯁꯦꯜ ꯌꯨꯇ꯭ꯌꯨꯕ ꯆꯦꯅꯦꯜ ꯑꯁꯤꯒꯤ ꯃꯥꯏꯀꯩꯗꯒꯤ ꯃꯌꯥꯝꯕ ꯕꯤꯀꯥꯁ ꯍꯦꯟꯕꯦꯁꯅ ꯏꯀꯣꯛꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ ꯋꯥꯔꯤ ꯑꯁꯤꯒꯤ ꯃꯃꯤꯡꯗꯤ ꯑꯉꯥꯡ ꯑꯗꯣ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯔꯛꯄꯅꯤ ꯃꯌꯥꯝꯒꯤ ꯃꯐꯝꯗ ꯈꯨꯠꯁꯤꯟꯅꯖꯔꯤ ꯑꯉꯥꯡ ꯑꯗꯣ ꯄꯨꯟꯅ ꯑꯃꯨꯛ ꯇꯥꯃꯤꯟꯅꯔꯁꯤ ꯈꯨꯡꯒꯪꯒꯤ ꯐꯖꯕ ꯑꯁꯤꯛꯄꯅ ꯌꯣꯝꯂꯕ ꯑꯍꯤꯡꯒꯤ ꯃꯤꯁꯤꯛ ꯃꯤꯔꯥꯎꯈꯣꯜ ꯇꯥꯗ꯭ꯔꯕ ꯃꯇꯝ ꯑꯗꯨꯗ ꯄꯤꯛꯇꯛꯅ ꯃꯁꯥ ꯌꯥꯝꯅ ꯅꯥꯟꯅ ꯁꯥꯔꯤꯕ ꯌꯨꯝ ꯑꯗꯨꯒꯤ ꯃꯅꯨꯡꯗ ꯂꯩꯔꯤꯕ ꯃꯈꯣꯏ ꯑꯍꯨꯝ ꯑꯗꯨꯗꯤ ꯑꯀꯤꯕꯇꯅ ꯊꯜꯂꯤ ꯃꯁꯥ ꯊꯛ ꯊꯛꯅꯤꯡꯅ ꯊꯋꯥꯏ ꯃꯥꯡꯂꯒꯗ꯭ꯔꯥ ꯍꯥꯏꯕ ꯀꯤꯖꯕꯅ ꯃꯁꯥ ꯄꯨꯝꯕ ꯌꯣꯝꯂꯤ ꯔꯥꯅꯤꯅ ꯃꯆꯥ ꯄꯥꯏꯈꯣꯝꯕꯕꯨ ꯆꯦꯠꯅ ꯀꯣꯜꯂꯤ ꯀꯅꯥꯅꯁꯨ ꯃꯆꯥꯕꯨ ꯁꯣꯛꯄ ꯌꯥꯔꯣꯏ ꯄꯨꯈꯤꯕ ꯌꯥꯔꯣꯏ ꯍꯥꯏꯕꯒꯤ ꯃꯇꯧꯒꯨꯝꯅ ꯑꯁꯨꯝꯅ ꯀꯤꯅ ꯂꯩꯅꯔꯤꯉꯩ ꯇꯥꯟꯖꯥꯗꯨꯗ ꯌꯨꯝꯊꯛꯇꯨꯗ ꯑꯃꯨꯛ ꯀꯅꯥꯒꯨꯝꯕ ꯑꯃꯅ ꯆꯦꯟꯕꯒꯤ ꯃꯈꯣꯜ ꯇꯥꯔꯛꯏ ꯃꯤꯅ ꯇꯧꯕ ꯅꯠꯇꯦ ꯃꯤ ꯅꯠꯇꯦ ꯍꯥꯏꯕꯁꯤ ꯃꯈꯣꯏ ꯂꯣꯏꯅꯃꯛ ꯈꯪꯏ ꯇꯥꯔꯤꯕ ꯃꯈꯣꯜ ꯑꯗꯨ ꯑꯃꯨꯛꯀ ꯍꯦꯟꯅ ꯁꯞꯇ꯭ꯔ ꯑꯃꯗ ꯇꯥꯔꯛꯏ ꯃꯈꯣꯏ ꯑꯍꯨꯝꯗꯨ ꯈꯪꯄ꯭ꯔꯦꯛ ꯍꯦꯛ ꯈꯪꯏ ꯑꯃꯨꯛꯀ ꯍꯦꯟꯅ ꯀꯤꯔꯦ ꯔꯥꯅꯤꯗꯤ ꯃꯆꯥ ꯄꯥꯏꯈꯣꯝꯕꯕꯨ ꯆꯦꯠꯅ ꯀꯣꯜꯂꯤ ꯁꯨꯡꯊꯥ ꯍꯦꯛ ꯊꯥꯗꯣꯛꯇꯦ ꯈꯝꯕꯗꯤ ꯃꯊ꯭ꯋꯥꯏ ꯋꯥꯅ ꯃꯈꯥ ꯀꯔꯤ ꯑꯃꯨꯛ ꯇꯧꯔꯛꯀꯗꯒꯦ ꯈꯟꯅ ꯂꯩꯔꯤ ꯇꯥꯔꯤꯕ ꯃꯤ ꯆꯦꯟꯕꯒꯤ ꯒ꯭ꯔꯣꯡ ꯒ꯭ꯔꯣꯡ ꯂꯥꯎꯕ ꯃꯈꯣꯜꯗꯨꯒꯤ ꯃꯔꯛꯇ ꯅꯤꯄꯥ ꯑꯃꯒꯤ ꯄꯤꯛꯇꯛꯄ ꯈꯣꯟꯖꯦꯜꯅ ꯄꯥꯏꯈꯣꯝꯕ ꯑꯩꯒ ꯁꯥꯟꯅꯁꯤ ꯂꯥꯎꯅꯦ ꯄꯥꯏꯈꯣꯝꯕ ꯂꯥꯎꯅꯦ ꯑꯩꯒ ꯁꯥꯟꯅꯁꯤ ꯑꯩꯒ ꯂꯩꯁꯤ ꯍꯥꯏꯅ ꯅꯥꯁꯣꯟꯅꯅ ꯂꯩꯔꯤꯕ ꯃꯈꯣꯏ ꯑꯍꯨꯝꯒꯤ ꯃꯅꯥꯀꯣꯡꯗ ꯇꯥꯔꯛꯂꯤ ꯍꯥꯏꯔꯤꯕꯗꯨ ꯇꯥꯔꯨꯕꯗ ꯔꯥꯅꯤ ꯀꯞꯅ ꯀꯞꯅ ꯑꯃꯨꯛꯀ ꯍꯦꯟꯅ ꯄꯥꯏꯈꯣꯝꯕꯕꯨ ꯀꯣꯜꯂꯤ ꯄꯥꯏꯈꯣꯝꯕꯗꯤ ꯀꯤꯃꯟꯕꯅ ꯀꯞꯂꯤ ꯃꯄꯥ ꯈꯝꯕꯅꯁꯨ ꯄꯥꯏꯈꯣꯝꯕꯕꯨ ꯀꯣꯟꯕꯤꯔꯤ ꯑꯁꯨꯝꯅ ꯇꯧꯅꯔꯤꯉꯩ ꯇꯥꯔꯝꯂꯤꯕ ꯃꯈꯣꯜ ꯈꯨꯗꯤꯡꯃꯛ ꯆꯞ ꯂꯦꯞꯈ꯭ꯔꯤ ꯏꯆꯤꯛ ꯆꯤꯛꯂꯤ ꯃꯐꯝꯗꯨ ꯅꯨꯡꯁꯤꯠ ꯐꯥꯎꯕ ꯁꯤꯠꯇꯕꯒꯨꯝꯅ ꯇꯧꯔꯤ ꯑꯗꯨꯝꯅ ꯇꯧꯔꯛꯄꯗꯨꯗ ꯔꯥꯅꯤ ꯈꯝꯕꯗ ꯄꯤꯅ ꯆꯣꯠꯂꯕ ꯃꯃꯤꯠ ꯑꯅꯤ ꯑꯗꯨꯅ ꯄꯥꯈꯅ ꯌꯦꯡꯉꯛꯏ ꯈꯝꯕꯁꯨ ꯆꯞ ꯃꯥꯟꯅꯅ ꯔꯥꯅꯤꯗ ꯌꯦꯡꯉꯤ ꯃꯈꯣꯏ ꯑꯅꯤꯅ ꯍꯧꯖꯤꯛ ꯈꯜꯂꯤꯕꯁꯤ ꯑꯁꯨꯝꯅ ꯆꯞ ꯂꯦꯞꯈ꯭ꯔꯕꯗꯤ ꯀꯔꯤꯒꯨꯝꯕ ꯍꯦꯟꯅ ꯁꯥꯊꯤꯕ ꯑꯃ ꯇꯧꯔꯛꯀꯅꯤ ꯍꯥꯏꯕꯁꯤ ꯈꯪꯕꯒꯤꯅꯤ ꯃꯈꯣꯏꯅ ꯈꯜꯂꯤꯕꯗꯨꯒ ꯆꯞ ꯃꯥꯟꯅꯅ ꯌꯨꯝꯁꯤꯒꯤ ꯃꯅꯨꯡ ꯍꯦꯛ ꯆꯪꯂꯛꯄꯒ ꯎꯔꯤꯕ ꯐꯛꯂꯥꯡ ꯑꯗꯨꯗ ꯐꯖꯅ ꯃꯑꯣꯡ ꯇꯥꯅ ꯐ꯭ꯔꯦꯝ ꯆꯟꯗꯨꯅ ꯊꯦꯠꯂꯤꯕ ꯃꯈꯣꯏ ꯑꯍꯨꯝꯒꯤ ꯌꯥꯝꯅ ꯅꯨꯡꯁꯤꯅꯅ ꯅꯣꯛꯐꯦꯠ ꯅꯣꯛꯐꯦꯠ ꯇꯧꯅ ꯅꯝꯈꯤꯕ ꯐꯣꯇꯣꯗꯨ ꯂꯩꯃꯥꯏꯗ ꯁꯥꯐꯨ ꯀꯟꯅ ꯀꯔꯤꯒꯨꯝꯕ ꯑꯃꯅ ꯐꯠ ꯊꯥꯗꯔꯛꯄꯒꯨꯝꯅ ꯇꯥꯔꯛꯏ ꯒ꯭ꯂꯥꯁ ꯑꯣꯏꯕꯅ ꯂꯣꯏꯅꯃꯛ ꯀꯥꯏꯔꯤ ꯄꯨꯡꯆꯥꯏ ꯆꯥꯏꯔꯤ ꯃꯤꯁꯤꯛ ꯃꯤꯔꯥꯎꯈꯣꯜ ꯇꯥꯗ꯭ꯔꯕ ꯃꯇꯝ ꯑꯣꯏꯕꯅ ꯃꯈꯣꯜꯗꯨꯁꯨ ꯑꯁꯨꯛꯀꯤ ꯃꯇꯤꯛ ꯍꯧꯅ ꯇꯥꯔꯤ ꯃꯗꯨ ꯇꯥꯕꯗ ꯃꯈꯣꯏ ꯑꯍꯨꯝꯃꯛ ꯈꯪꯄ꯭ꯔꯦꯛ ꯈꯪꯅ ꯀꯤꯃꯟꯗꯨꯅ ꯈꯪꯂꯥꯎ ꯂꯥꯎꯏ ꯑꯗꯨꯒ ꯑꯀꯥꯏꯕ ꯒ꯭ꯂꯥꯁꯇꯨꯒꯤ ꯃꯔꯛꯇ ꯇꯥꯗꯨꯅ ꯂꯩꯔꯤꯕ ꯐꯣꯇꯣꯗꯨ ꯃꯈꯣꯏꯒꯤ ꯃꯃꯥꯡꯃꯛꯇꯗ ꯀꯅꯥꯒꯨꯝꯕ ꯑꯃꯅ ꯆꯤꯡꯈꯤꯕꯒꯨꯝ ꯃꯁꯛꯇꯤ ꯎꯗꯅ ꯀꯥꯆꯤꯜ ꯑꯃꯗ ꯁꯣꯔꯣ ꯁꯣꯔꯣ ꯆꯤꯡꯁꯤꯟꯈ꯭ꯔꯤ ꯑꯁꯤꯒꯨꯝꯂꯕ ꯀꯤꯔꯕ ꯇꯥꯏꯕꯪꯗ ꯊꯣꯛꯂꯛꯀꯅꯤ ꯍꯥꯏꯕ ꯊꯥꯖꯔꯨꯗ꯭ꯔꯕ ꯊꯧꯗꯣꯛ ꯀꯌꯥꯅꯤ ꯃꯈꯣꯏꯒꯤ ꯏꯃꯨꯡꯗ ꯍꯧꯖꯤꯛ ꯊꯣꯔꯛꯂꯤꯕꯁꯤ ꯉꯁꯥꯏꯗꯒꯤ ꯇꯧꯔꯤꯕ ꯃꯌꯥꯝꯗꯨ ꯍꯧꯖꯤꯛꯇꯤ ꯇꯞꯅ ꯇꯞꯅ ꯐꯔꯛꯄꯒꯨꯝ ꯇꯧꯔꯤ ꯅꯣꯡꯉꯥꯜꯂꯝꯗꯥꯏꯒꯤ ꯌꯦꯟ ꯈꯣꯡꯕꯒꯤ ꯃꯈꯣꯜꯁꯨ ꯇꯥꯔꯤ ꯃꯗꯨꯗ ꯃꯈꯣꯏ ꯑꯍꯨꯝꯗꯨ ꯈꯔ ꯇꯞꯊꯅꯔꯤ ꯑꯍꯤꯡ ꯆꯨꯞꯄ ꯃꯤꯀꯞ ꯑꯃ ꯐꯥꯎꯕ ꯇꯨꯝꯗ꯭ꯔꯕꯅꯤꯅ ꯃꯁꯥꯗꯨꯁꯨ ꯁꯣꯛꯊꯅꯔꯤ ꯑꯗꯨꯕꯨ ꯈꯝꯕꯅ ꯍꯥꯏꯔꯛꯏ ꯀꯤꯔꯒꯅꯨ ꯍꯧꯖꯤꯛꯇꯤ ꯀꯔꯤꯁꯨ ꯇꯧꯔꯛꯂꯔꯣꯏ ꯍꯧꯒꯠꯂꯒ ꯀꯔꯤ ꯀꯔꯤꯅꯣ ꯁꯤꯊ ꯅꯥꯟꯊꯕ ꯀꯔꯤ ꯂꯩꯒꯦ ꯑꯗꯨ ꯌꯦꯡꯂꯁꯤ ꯌꯨꯝꯁꯤꯗ ꯑꯩꯈꯣꯏ ꯑꯃꯨꯛ ꯍꯟꯅ ꯂꯩꯔꯣꯏꯗꯕꯅꯤ ꯀꯔꯤꯁꯨ ꯋꯥꯔꯨꯔꯒꯅꯨ ꯄꯥꯏꯈꯣꯝꯕꯗ ꯑꯃꯨꯛ ꯑꯣꯟꯁꯤꯜꯂꯒ ꯏꯕꯨꯡꯉꯣ ꯏꯄꯥ ꯂꯩꯔꯤ ꯀꯤꯒꯅꯨ ꯆꯠꯂꯣ ꯆꯠꯂꯣ ꯅꯃꯥꯒꯅꯦ ꯅꯃꯥꯏ ꯅꯃꯤꯠ ꯇꯥꯊꯣꯛꯂꯨꯔꯣ ꯔꯥꯅꯤ ꯍꯧꯒꯠꯈ꯭ꯔꯦ ꯄꯥꯏꯈꯣꯝꯕꯁꯨ ꯃꯃꯥꯒꯤ ꯃꯇꯨꯡ ꯏꯟꯅꯔꯒ ꯈꯣꯡꯊꯥꯡ ꯇꯞꯅ ꯇꯞꯅ ꯊꯥꯡꯗꯨꯅ ꯃꯄꯥꯜ ꯊꯣꯔꯛꯏ ꯅꯣꯡ ꯉꯥꯟꯐꯨꯡ ꯉꯥꯟꯐꯨꯡ ꯇꯧꯗꯨꯅ ꯂꯩꯔꯝꯂꯤꯕꯗꯨ ꯎꯕꯗ ꯃꯃꯥ ꯃꯆꯥꯗꯨ ꯀꯤꯕ ꯐꯔꯤ ꯑꯗꯨꯅ ꯃꯁꯥ ꯃꯁꯥꯒꯤ ꯃꯊꯧ ꯊꯨꯅ ꯊꯨꯅ ꯇꯧꯅꯩ ꯈꯝꯕꯁꯨ ꯀꯔꯤ ꯀꯔꯤ ꯑꯋꯥꯠ ꯑꯄꯥ ꯂꯩꯍꯧꯔꯤ ꯍꯥꯏꯗꯅ ꯌꯨꯝꯒꯤ ꯀꯥ ꯈꯨꯗꯤꯡ ꯆꯪꯗꯨꯅ ꯊꯤꯔꯛꯄꯗ ꯌꯨꯝꯒꯤ ꯃꯌꯥꯏ ꯊꯪꯅ ꯀꯥꯆꯤꯜ ꯑꯣꯏꯔꯞ ꯄꯤꯛꯇꯛꯅ ꯂꯩꯔꯤꯕ ꯀꯥꯗꯨ ꯌꯧꯔꯛꯄꯗ ꯈꯝꯕ ꯆꯞ ꯂꯦꯞꯄꯤ ꯀꯥꯗꯨꯗ ꯃꯨꯟꯅ ꯌꯦꯡꯗꯨꯅ ꯂꯩ ꯃꯄꯤꯔꯥꯁꯨ ꯆꯦꯜꯂꯛꯏ ꯑꯗꯨꯒ ꯃꯆꯤꯜꯗ ꯇꯞꯅ ꯁꯣꯜꯂꯤ ꯑꯩ ꯂꯥꯜꯂꯦꯀꯣ
ꯇꯟꯖꯥꯗꯨꯗ ꯀꯣꯜ ꯂꯥꯛꯄꯒꯤ ꯔꯤꯡꯇꯣꯟ ꯃꯈꯣꯜ ꯑꯗꯨꯅ ꯈꯝꯕ ꯈꯜꯂꯝꯂꯤꯕ ꯋꯥꯈꯜꯗꯨꯗꯒꯤ ꯅꯥꯊꯩꯈ꯭ꯔꯤ꯫ ꯑꯗꯨꯒ ꯂꯥꯛꯂꯤꯕ ꯀꯣꯜꯗꯨ ꯂꯧꯈꯠꯂꯤ꯫ ꯅꯤꯄꯥ ꯑꯃꯅ, ꯇꯥꯃꯣ, ꯑꯩꯈꯣꯏ ꯂꯥꯛꯆꯔꯦ, ꯌꯧꯁꯤꯜꯂꯛꯀꯗꯧꯔꯦ, ꯉꯟꯅ ꯍꯦꯛꯇ ꯂꯥꯛꯂꯕꯅꯤ꯫ ꯈꯝꯕꯅ, ꯀꯩꯁꯨ ꯀꯥꯏꯗꯦ, ꯌꯧꯁꯤꯜꯂꯛꯂꯣ, ꯉꯥꯏꯔꯝꯂꯒꯦ ꯑꯩꯈꯣꯏ꯫ ꯅꯤꯄꯥꯗꯨꯅ, ꯍꯣꯏ ꯇꯥꯃꯣ ꯍꯥꯏꯅꯔꯒ ꯀꯣꯜꯗꯨ ꯊꯝꯈ꯭ꯔꯤ꯫ ꯈꯝꯕ ꯄ꯭ꯔꯞ ꯊꯨꯅ ꯔꯥꯅꯤꯒꯤ ꯃꯅꯥꯛꯇ ꯂꯥꯛꯏ ꯑꯗꯨꯒ ꯍꯥꯏꯔꯛꯏ, ꯃꯈꯣꯏ ꯂꯥꯛꯑꯦ, ꯊꯨꯅ ꯇꯧꯔꯣ, ꯀꯔꯤ ꯋꯥꯠꯂꯤꯒꯦꯅꯦ? ꯔꯥꯅꯤ ꯂꯦꯝꯍꯧꯔꯤꯕ ꯐꯤ ꯑꯃ ꯑꯅꯤꯗꯨ ꯊꯨꯞꯂꯒ ꯍꯥꯏꯔꯛꯏ, ꯂꯣꯏꯔꯦ, ꯀꯔꯤꯁꯨ ꯋꯥꯠꯇ꯭ꯔꯦ꯫ ꯑꯗꯨ ꯇꯥꯃꯣ, ꯏꯕꯨꯡꯉꯣꯁꯤ ꯍꯥꯟꯅꯒ ꯏꯃꯥꯟ ꯃꯥꯟꯅꯗꯕ ꯑꯃ ꯇꯧꯏ, ꯃꯊꯟꯇ ꯃꯨꯔꯨꯝ ꯁꯣꯟꯕꯒꯨꯝꯅꯁꯨ ꯇꯧꯏ꯫ ꯑꯩꯅ ꯎꯔꯤꯁꯦ ꯑꯅꯤꯔꯛ ꯑꯍꯨꯝꯂꯛꯇꯤ ꯁꯨꯔꯕꯅꯤ꯫ ꯈꯝꯕꯅ ꯇꯞꯅ, ꯀꯟꯅ ꯉꯥꯡꯒꯅꯨꯅꯦ, ꯅꯆꯥꯅꯤꯄꯥ ꯇꯥꯈꯤꯅꯤ꯫ ꯀꯅꯥꯅꯕꯨ ꯃꯨꯔꯨꯝ ꯁꯣꯜꯂꯣꯏꯗꯧꯔꯤꯕꯅꯣ ꯌꯨꯝꯁꯤꯗ ꯇꯧꯔꯤꯕ ꯃꯇꯧꯁꯤꯒ? ꯁꯦ ꯌꯥꯔꯦ, ꯀꯣꯟꯅ ꯈꯟꯅꯁꯤ, ꯑꯋꯥꯠꯄ ꯄꯣꯠꯁꯤꯡꯗꯣ ꯃꯄꯥꯜꯗ ꯄꯨꯊꯣꯛꯁꯤ꯫ ꯔꯥꯅꯤꯅ, ꯑꯗꯣ ꯃꯣꯏ ꯍꯦꯛ ꯂꯥꯛꯄꯒꯅꯦ, ꯑꯋꯥꯠꯄ ꯁꯦꯜꯗꯣ ꯂꯧꯔꯒ ꯁꯣꯗꯣ ꯁꯤꯟꯅꯔꯝꯂꯒ ꯊꯨꯅ ꯆꯠꯈꯤꯁꯤꯀꯣ, ꯋꯥꯔꯤ ꯋꯥꯇꯥꯏ ꯇꯧꯗꯨꯅ ꯂꯩꯔꯔꯣꯏꯁꯤ꯫ ꯂꯩꯔꯤꯕ ꯕꯦꯒꯇꯣ ꯊꯥꯡꯀꯠꯅ ꯈꯝꯕꯅ ꯍꯥꯏꯔꯛꯏ, ꯈꯪꯉꯤꯅꯦ ꯅꯪꯕꯣ, ꯌꯥꯔꯤꯕ ꯃꯈꯩ ꯊꯨꯅ ꯆꯠꯅꯕ ꯇꯧꯒꯗꯣꯔꯤꯕꯅꯤ꯫ ꯕꯦꯒꯁꯤꯡꯗꯣ ꯃꯊꯪ ꯊꯥꯡꯗꯣꯔꯛꯄꯅ ꯌꯨꯝ ꯃꯅꯨꯡ ꯑꯗꯨꯗ ꯃꯈꯣꯏꯒꯤꯅꯤ ꯍꯥꯏꯕ ꯄꯣꯠ ꯑꯃ ꯐꯥꯎꯕ ꯂꯩꯇ꯭ꯔꯤ ꯍꯥꯏꯕ ꯌꯥꯔꯦ꯫ ꯌꯨꯝꯁꯤꯕꯨ ꯌꯣꯟꯅꯅꯕ ꯈꯝꯕꯅ ꯃꯤ ꯀꯣꯏꯊꯤ ꯊꯤꯕꯗ ꯃꯈꯣꯏ ꯂꯩꯀꯥꯏꯒꯤ ꯂꯩꯔꯤꯕ ꯃꯤꯁꯤꯡ ꯑꯗꯨꯅꯗꯤ ꯃꯈꯣꯏꯒꯤ ꯌꯨꯝꯒꯤ ꯃꯔꯝꯗ ꯈꯪꯕꯅ ꯀꯅꯥꯃꯠꯇꯅ ꯂꯩꯕꯤꯌꯨ ꯌꯥꯗꯕꯗꯒꯤ ꯈꯕꯔꯗ ꯍꯥꯞꯈꯤ꯫ ꯃꯗꯨꯗꯒꯤ ꯂꯝ ꯈꯔ ꯂꯥꯞꯄꯗꯒꯤ ꯃꯤꯑꯣꯏ ꯑꯃꯅ ꯈꯝꯕꯒꯤ ꯌꯨꯝꯁꯤꯕꯨ ꯌꯥꯝꯅ ꯄꯥꯝꯖꯅ ꯌꯦꯡꯕ ꯂꯥꯛꯂꯒ ꯂꯩꯈꯤꯕꯅꯤ꯫ ꯌꯨꯝꯁꯤꯕꯨ ꯂꯩꯔꯤꯕ ꯃꯤ ꯑꯗꯨꯅꯁꯨ ꯈꯔ ꯊꯨꯅ ꯍꯣꯡꯖꯤꯟꯕ ꯄꯥꯝꯃꯤ ꯍꯥꯏꯕꯗꯒꯤ ꯈꯝꯕꯅꯁꯨ ꯌꯨꯝ ꯑꯁꯤ ꯌꯥꯔꯤꯕ ꯃꯈꯩ ꯊꯨꯅ ꯊꯥꯗꯣꯛꯄ ꯄꯥꯝꯕꯅꯤꯅ ꯃꯄꯥ ꯆꯥꯅꯈꯤꯗꯨꯅ ꯉꯁꯤ ꯃꯈꯣꯏꯁꯨ ꯌꯨꯝ ꯍꯣꯡꯅꯅꯕꯒꯤꯗꯃꯛꯇ ꯁꯦꯝ ꯁꯥꯔꯤꯕꯅꯤ꯫ ꯌꯨꯝꯗꯨꯕꯨ ꯂꯩꯔꯤꯕ ꯃꯤꯑꯣꯏ ꯑꯗꯨ ꯊꯣꯡꯒꯥꯜꯗꯒꯤ ꯒꯥꯔꯤ ꯊꯧꯁꯤꯜꯂꯛꯄꯗꯨ ꯎꯕꯗ ꯈꯝꯕ ꯑꯃꯗꯤ ꯔꯥꯅꯤ ꯍꯔꯥꯎꯖꯔꯤ꯫ ꯃꯈꯣꯏ ꯌꯨꯝꯁꯤꯗ ꯃꯤꯀꯨꯞ ꯑꯃ ꯐꯥꯎꯕ ꯂꯩꯅꯤꯡꯗ꯭ꯔꯕꯅꯤ꯫ ꯑꯗꯨꯕꯨ ꯃꯈꯣꯏ ꯑꯅꯤꯒꯤ ꯃꯆꯥꯅꯤꯄꯥ ꯄꯥꯏꯈꯣꯝꯕꯗꯤ ꯌꯨꯝꯁꯤ ꯊꯥꯗꯣꯛꯇꯨꯅ ꯆꯠꯅꯤꯡꯗꯕꯒꯨꯝ ꯇꯧꯏ꯫ ꯃꯥꯁꯨ ꯀꯤꯔꯤꯕꯅꯤ ꯌꯨꯝꯁꯤꯗ ꯂꯩꯕꯗꯨ, ꯑꯗꯨꯕꯨ ꯃꯍꯥꯛ ꯌꯨꯝꯁꯤꯕꯨ ꯀꯅꯥꯒꯨꯝꯕ ꯑꯃꯗ ꯌꯣꯟꯊꯣꯛꯄꯗꯤ ꯄꯥꯝꯗꯦ꯫ ꯒꯥꯔꯤꯗꯣ ꯃꯈꯣꯏꯒꯤ ꯃꯅꯥꯛꯇ ꯈꯥꯝꯂꯔꯤ꯫ ꯅꯤꯄꯥ ꯑꯃꯒ ꯅꯤꯄꯤ ꯑꯃꯒ ꯒꯥꯔꯤꯗꯨꯗꯒꯤ ꯌꯥꯝꯅ ꯆꯤꯡ ꯂꯦꯝꯅ ꯀꯨꯝꯊꯔꯛꯏ꯫ ꯍꯦꯛ ꯌꯦꯡꯕꯗ ꯃꯈꯣꯏꯁꯤ ꯂꯥꯏꯔꯤꯛ ꯂꯥꯏꯁꯨ ꯍꯩꯕ ꯏꯅꯥꯛ ꯀꯩꯔꯥꯛ ꯈꯨꯟꯕ ꯃꯤꯅꯤ ꯍꯥꯏꯕꯁꯨ ꯈꯪꯏ꯫ ꯅꯦꯜꯁꯟꯅ ꯈꯝꯕꯗ ꯑꯣꯟꯁꯤꯜꯂꯒ, ꯇꯥꯃꯣ, ꯁꯥꯎꯕꯤꯕ ꯌꯥꯗꯦ, ꯀꯌꯥꯝ ꯀꯨꯏꯔꯦ ꯉꯥꯏꯕꯤꯕ? ꯈꯝꯕ ꯂꯩꯔꯤꯕ ꯕꯦꯒꯁꯤꯡꯗꯨꯗ ꯌꯦꯡꯂꯒ ꯍꯥꯏꯔꯛꯏ, ꯀꯨꯏꯗ꯭ꯔꯤꯗ ꯏꯕꯨꯡꯉꯣ, ꯄꯣꯠ ꯆꯩꯁꯤꯡꯁꯦ ꯊꯥꯡꯗꯣꯛꯄ ꯂꯣꯏꯕꯗ ꯉꯥꯏꯔꯤ꯫ ꯅꯦꯜꯁꯟꯅ, ꯋꯥꯔꯧꯕꯤꯕ ꯌꯥꯗꯦꯀꯣ ꯇꯥꯃꯣ, ꯑꯩꯈꯣꯏꯁꯤ ꯌꯨꯝꯗ ꯄ꯭ꯔꯣꯕ꯭ꯂꯦꯝ ꯈꯔ ꯂꯩꯕ, ꯑꯗꯨꯅ ꯊꯨꯅ ꯍꯣꯡꯖꯤꯟꯅꯕ ꯇꯥꯃꯣꯗ ꯇꯛꯁꯤꯟꯖꯕꯅꯤ꯫ ꯄꯣꯠ ꯆꯩ ꯂꯣꯏꯁꯤꯟꯕ ꯈꯣꯠꯆꯤꯟꯕꯒꯤ ꯃꯇꯝꯁꯨ ꯄꯥꯛꯅ ꯐꯪꯉꯝꯃꯔꯣꯏ꯫ ꯑꯗꯨꯕꯨ ꯇꯥꯃꯣꯅ ꯍꯔꯥꯎ ꯌꯥꯕꯤꯕꯒꯤꯗꯤ ꯌꯥꯝꯅ ꯅꯨꯡꯉꯥꯏꯖꯔꯤ, ꯅꯅꯥꯎꯁꯨ꯫ ꯈꯝꯕꯅ ꯅꯣꯛꯐꯦꯠ ꯇꯧꯔꯒ, ꯀꯩꯁꯨ ꯀꯥꯏꯗꯦꯗ ꯏꯕꯨꯡꯉꯣ, ꯑꯗꯨꯒꯤꯗꯤ ꯏꯕꯦꯝꯃꯁꯤꯒ ꯅꯈꯣꯏ ꯑꯅꯤꯈꯛ ꯂꯩꯒꯗꯕ꯭ꯔꯥ ꯌꯨꯝꯁꯤꯗ? ꯅꯦꯜꯁꯟ ꯃꯥꯒꯤ ꯂꯣꯏꯅꯕꯤꯗ ꯌꯦꯡꯂꯒ ꯍꯥꯏꯔꯛꯏ, ꯃꯥꯅꯤ ꯇꯥꯃꯣ, ꯑꯩꯈꯣꯏ ꯑꯅꯤꯈꯛ ꯂꯩꯖꯒꯗꯕꯅꯤ꯫ ꯈꯝꯕꯅ ꯀꯔꯤꯒꯨꯝꯕ ꯑꯃ ꯍꯥꯏꯒꯦ ꯇꯧꯔꯤꯉꯩ ꯅꯦꯜꯁꯟꯅ ꯃꯍꯥꯛꯀꯤ ꯄꯣꯀꯦꯠꯇꯒꯤ ꯁꯦꯜꯁꯤꯡꯗꯣ ꯂꯧꯊꯣꯔꯛꯂꯒ ꯃꯈꯥ ꯇꯥꯔꯛꯏ, ꯇꯥꯃꯣ, ꯑꯋꯥꯠꯄ ꯄꯩꯁꯥꯗꯣ ꯁꯤꯗ ꯂꯩꯖꯔꯤ, ꯁꯨꯔꯕ꯭ꯔꯥ ꯑꯃꯨꯛꯇꯪ ꯌꯦꯡꯕꯤꯌꯨ꯫ ꯃꯍꯥꯛꯅ ꯍꯥꯏꯒꯦ ꯇꯧꯔꯝꯕ ꯋꯥꯗꯨ ꯑꯃꯨꯛ ꯍꯟꯅ ꯍꯥꯏꯒꯦ ꯍꯥꯏꯗꯨꯅ ꯇꯧꯏ꯫ ꯑꯗꯨꯕꯨ ꯔꯥꯅꯤꯅ ꯈꯝꯕꯗ ꯍꯥꯏꯐꯦꯠ ꯏꯜꯂꯒ ꯃꯈꯥ ꯁꯥꯡꯊꯔꯒꯅꯨ, ꯊꯨꯅ ꯆꯠꯂꯁꯤ ꯍꯥꯏꯕꯒꯤ ꯃꯑꯣꯡꯗ ꯏꯪꯒꯤꯠ ꯇꯧꯔꯛꯂꯤ꯫ ꯃꯗꯨꯗ ꯈꯝꯕ ꯒ꯭ꯌꯥꯟ ꯇꯥꯔꯗꯨꯅ ꯅꯦꯜꯁꯟꯗ ꯑꯣꯟꯁꯤꯜꯂꯒ ꯍꯥꯏꯔꯛꯏ, ꯁꯨꯔꯝꯃꯅꯤꯗ ꯏꯕꯨꯡꯉꯣ, ꯑꯗꯨꯗꯤ ꯑꯩꯈꯣꯏ ꯆꯠꯂꯒꯦꯀꯣ꯫ ꯁꯤ ꯍꯥꯏꯔꯒ ꯃꯃꯥꯏ ꯂꯩꯗꯨꯅ ꯆꯠꯀꯦ ꯇꯧꯏ꯫ ꯑꯗꯨꯕꯨ ꯅꯦꯜꯁꯟꯅ ꯈꯥꯝꯃꯛꯏ, ꯇꯥꯃꯣ, ꯁꯣ ꯄꯤꯕꯤꯔꯝꯗ꯭ꯔꯤꯌꯦ꯫ ꯈꯝꯕ ꯏꯊꯛ ꯊꯛꯀꯠꯅ, ꯍꯩꯃ, ꯑꯩꯗꯤ ꯀꯥꯎꯏꯗꯅ, ꯁꯤꯗ ꯂꯩꯔꯦ ꯍꯥꯏꯔꯒ ꯌꯨꯝꯒꯤ ꯁꯣꯗꯨ ꯅꯦꯜꯁꯟꯒꯤ ꯃꯈꯨꯠꯇ ꯄꯤꯔꯛꯏ꯫ ꯁꯣꯗꯨ ꯅꯦꯜꯁꯟꯗ ꯍꯦꯛ ꯄꯤꯔꯛꯄ ꯃꯤꯀꯨꯞ ꯑꯗꯨꯗ ꯂꯩꯁꯅꯥꯒꯤ ꯃꯁꯥꯗ ꯀꯔꯤꯒꯨꯝꯕ ꯏꯊꯤꯜ ꯑꯃ ꯈꯪꯍꯧꯗꯅ ꯐꯥꯎꯔꯛꯏ꯫ ꯑꯗꯨꯕꯨ ꯃꯍꯥꯛ ꯃꯤꯠꯀꯨꯞꯇꯨꯗꯗꯤ ꯀꯔꯤꯁꯨ ꯈꯟꯖꯤꯜꯂꯨꯗ꯭ꯔꯤ꯫ ꯅꯦꯜꯁꯟꯅ, ꯑꯗꯣ ꯇꯥꯃꯣ, ꯕꯦꯒꯁꯤꯡꯗꯨꯁꯨ ꯌꯥꯝꯅ ꯌꯥꯝꯃꯤꯅꯦ, ꯑꯗꯨꯅ ꯅꯅꯥꯎꯒꯤ ꯒꯥꯔꯤꯗ ꯄꯥꯔꯀꯤꯡ ꯐꯥꯎꯕ ꯊꯤꯟꯗꯣꯛꯆꯒꯦ꯫
Ngasayadagi tumina layramba ranina fat kumai. Iyarani da ibungo. Aikoi gari ama hainabani. Aswayda sum thengnarani. Si hairaga ngai ngamdaba magi matawgum Nelson amadi Laisnada amuktang yenglamlaga mamai laiduna paikhombabu makhut chamlaga gam chatkre. Kamba aroiba oina yum maduda amuktang koina yenglamlaga Nelson amadi Laisnada nokfe tawna hairami. Ngaina panba oyuko Nelson su nokfe tawna kummi. Hoi tamo koisu asoy ngam yauduna yaubiro. Kamba hanna fawa yung maduda yenglamdri. Adubu mamana singduna puriba paikombadi amuktang hanna yung maduda ga yengai. Maduda maga sawa chap manaba nipa macha magi sabanda makoy yena khaduda sumting na leplaga mamay duna makhada yengtharaga lairibado mayek seng na uri. Adubu karigino khangdi paikomba madu ubada ngasidi kiba fauti. Hena dum unna yengsali. Sumtring lepliba nipa machadugi makutta ngarang kachilamada masakti udana singsin kiba photo do paiduna laibado paikhoma mamit kuptana yengli. Asum yengna chatkibana thonga lankri ukidri. Paikhomba wakhal nungaitana pinaba kayaga loinaduna mama mapaga punna chatkri. Amuk hanna yumsida halaklaroi haibagi wakhalda. Ashwamdana Laisnado paikhomana yum maduda munna yenglaga chatkibada ubada wakhalda khalai. Karigino nipa machasina yumsida amuk munna yengliba sibo. Manadi yum masi thadungdaba sala. Adubu magi mama mapaduna di thuna chaningbagi mawungi tawkribada. Asumna sum wakhalda khalingai Nelson hairi. Laisna yum sibu nang lainingdabro. Laisna Nelson da onsilklaga kumai. Lainingida kaigi lainingoidoino. Ingna signa nungaigadaba yung mali. Laisna wakhal nungairamloi haiba Nelson akhangi. Aduna nakoina na tiyamjelai. Nangna matampum namakta khangadabadinya. Nanggidamak ay lairi. Oiningba oiseno. Ay nangbu thadok loi. Yung sidanya wakhal nungai na layuko. Laisna nungai taba pumba lot silaga nokfe tauna. As kangiba sumhay layi sibo. Nelson Laisna gi momo nokpada usabada harausay. Yumdugi sodo hanglaba matungda garida yauriba makoy gi potsay singdo amamtang oina Nelson na puselakli. Laisna so potsay singdo pusen ba yaugi tawbada Nelson na asi ay puselaklagi. Nang beg singse hangdoglaga niya potsay singdo loktoklamo. Aduga mafam sana thamnaba. Laisna su hoy haibagumna mangakto haifet nomlaga imungda changki. Laisna imung aduda hek sangbaga nupa macha magi khonjelna mama haidana mangonda kaurakbagumna nasolpik na taraki. Madu hek tabada Laisna imung aduda fat changlaga kana laigi haidana kaurang mamit yeng na koyeng. Adubu kanamta laitraba imung aduda kana su udi. Laisna mamitta pira ira chelai. Adubu makuna fat taithoklaga potsay singdo tapna lokthokri. Ngasina so ahan manati Laisna na asigumlaba mangonda mama haiduna kaurakpasitaba. Taibang dasu manglandasu toy na takraban. Macha matang usaning manangaurabi Laisna macha pangsadabagi awaba marakta amuk manem makuna mabu angang yaudi haidana tina tawiri. Aduna Laisna awabagi matakta awaba haibado oiri. Nelson namadi Laisna si masa nung sinaduna luhong manati. Nelson gi mama na Laisna bu yam na pamse na mamaw oisagi haidana Laisna gi mama mapada kan na haisabadagi yabi raktuna Nelson ga Laisna ga luhong kibani. Makoy ani hana nung si Marie lainaratrabasu sahi kaya nung sina na laiminarakpagumna ama na ama gimagun kagnana nung sinay. Nelson na Laisna bu asyuki matik nung si. Laisna awat apa matalay tabi sakta suda wati. Mahi masingda su Nelson dagi mahak ni hiyan hay. Hay singi makok ta thong na lakpani. Aduna mahak laisari ngay dagi su hauna nung sinungola wakal sangkidabani.
imungsu noptaba marang kaina maral mathum leiba imung Nelson hoigisu adumangai nopti Leisna mahai masing tamba loiraga thabaki exam thananaba kanna hotnaringai Nelson gi imung na kanna taksilakpadagi luhonglaga oina exam do tharo hainaduna hongkhibani Asigumlaba afaba maguntana yomlaba awatpa laitrabi Leisna gi mafamda Ishorna machagi awatpa ama chauna laihalli Maram sina Leisnabu macha yaudabagi sagai mutpa tare haidana Nelson gi imung na thina tawibada nattana nupi atopa mathina ba tawrakpadagi Nelson na mama mapada sauduna ingna signa laiba yaba Leisnabu su wakhal nungaina lainanaba khara haithaba mafam sida makhoi anikak yum honglakhibani aduna hausik Leisna su machatabu phangjarabadi haidana khanduna talairibani Numittu makhoi sangduna pochai singdo mafam sana thamlaba matungda numitta selakadore haidana Leisna mayongni maningda lairiba pukhridudagi ising sokle hairaga masamu singdoklaga laigi thabak taunaba hotnari Nelson su sing sak ensang napi awat apa khara lairugi haidana chatkri Leisna amuk laidok thanaba haidana ising sokpa pukhri yaduda kumai Thongradu maungdi kaya tadri Maduda tapna kumduna Leisna ising sokli Tanjaduda pukhriduda karigumama tarak pugum cham laubugi makholdu tabada Leisna khangprek ekhali Kanano haidana koyeng yengi Khara lap tanariba yom singadu nattana karisu udi Mafama shwaida mi laibagi maungsu udi Leisna karino haidana haifiti khali Adubu mahagi tawfam thokwa mathaudu tawduna chaki Adubu amukashu pukhriduda karigumama tasilakpagi makhol tai Leisna fatlai thorakduna yengai Numidang wairamgi mamli ga tawrakpani karimata hek udi Hena ngaklibadi isingda pot ama takhibagi makholi taraga isingdudi masi karisu lengdabagum tawri Maduda Leisna na munna muktang yengamli hairaga adumak shatkri Mana imungda changkraba matungda pukhridudagi kana laigi aibo mukta kanbiyo haidana nipa machamagi khonjalna hairibado tapna tai adubu makholudi Leisna nadi takhidri Laigi thaba ingkhang tawba loiraba matungda Leisna mafi marol hongdoktuna sakhumda muk changi Sakum sangbagi lambida yumdugi kasil oyopna solonduna piktakna lairiba kadu urakli Ngasai makhoina pochai loisinbadadi makhoigi tumphanga pirol singa sakhumga khak loisinbani aduna kasi Nelson nasu urudabani adubu hausikta ubasida Leisna kari laiba janu khana changsili Shwama lolibadu urakpada chap lepli hairaga machilda solai Aima sololi ne kari leiba janu yenge tawraga hayeng oina yenglageda asi hairaga mamai laiduna chatke tawi adubu ka manungdudagi karigo matum taba pon amakhak taraklaga laimaida grong olaga chatpagi makhola matari maduda Leisna haifeti khangi adubu pot amataba oiseramgani khandoktuna sakhumda gam changlakpada magi maningdagi khut amana mareng jumda pop tharai madudadi Leisna kanna lauraga maningda fatlai thorai Nelson na ya haidana Leisna bo khangali adubu Leisna na kanna laurakwadudadi Nelson su khangladuna kaino adu gamna khangidubo Leisna pakhatpadu phatharaga khangdadiya Lakibagi makholsu tadana tungdo puhup tharaidubo Nelson na noklaga nangbu aina khanganbada amukta khangdabadaina ngasina aduk yamna khangiba Leisna khumdi Nelson na leira iba poto lauri hairaga sakhumda changki Nelson su Leisna gi mataududa nokfe tawraga changai Leisna na karin chang thongugya Nelson na Ye leirakpani ai thongge nang sanam tilawdo khara semamu ai phirol se amuk to hongdoruki ko si hairaga Nelson sakhumdudagi thokri Leisna su sak thongkatlaga sanam tilawdo semnaba tawringai
ꯃꯥꯒꯤ ꯃꯇꯨꯡꯗ ꯃꯤ ꯑꯃ ꯂꯥꯛꯄꯒꯤ ꯈꯣꯡꯊꯥꯡ ꯃꯈꯣꯜ ꯇꯥꯏ꯫ ꯑꯗꯨꯕꯨ ꯂꯩꯁꯅꯥ ꯅꯦꯜꯁꯟ ꯑꯣꯏꯔꯝꯒꯅꯤ ꯈꯟꯗꯨꯅ ꯀꯔꯤꯁꯨ ꯍꯥꯏꯗꯦ꯫ ꯈꯣꯡꯊꯥꯡꯒꯤ ꯃꯈꯣꯜ ꯑꯗꯨꯗꯤ ꯃꯅꯤꯡ ꯊꯣꯡ ꯑꯗꯣꯝꯗ ꯊꯣꯛꯂꯨꯔꯒ ꯑꯃꯨꯛ ꯆꯪꯉꯛꯏ꯫ ꯑꯗꯨꯒ ꯂꯩꯁꯅꯥꯒꯤ ꯍꯦꯛ ꯃꯇꯨꯡꯗ ꯆꯞ ꯂꯦꯞꯂꯒ ꯂꯩꯈꯤꯕꯒꯨꯝ ꯇꯥꯔꯝꯕ ꯃꯈꯣꯜꯗꯨ ꯆꯞ ꯂꯦꯞꯈ꯭ꯔꯦ꯫ ꯃꯗꯨꯗ ꯂꯩꯁꯅꯥ ꯑꯃꯨꯛꯀꯁꯨ ꯅꯦꯜꯁꯟꯅ ꯂꯛꯅꯔꯤꯕꯩ ꯈꯟꯗꯨꯅ ꯍꯥꯏꯔꯛꯏ, ꯌꯥꯔꯦꯗ, ꯍꯟꯗꯛꯃꯨꯛꯇꯤ ꯑꯩ ꯈꯪꯉꯔꯣꯏꯀꯣ, ꯁꯦꯝꯕ ꯂꯣꯏꯔꯛꯇꯧꯔꯦ, ꯊꯣꯡꯅꯕ ꯇꯧꯔꯣ꯫ ꯅꯦꯜꯁꯟ ꯃꯐꯤ ꯃꯔꯣꯜ ꯍꯣꯡꯗꯣꯛꯄ ꯂꯣꯏꯔꯒ ꯆꯥꯛꯈꯨꯝꯗ ꯂꯥꯛꯄꯗ ꯂꯩꯁꯅꯥꯅ ꯍꯥꯏꯔꯤꯕꯗꯨ ꯍꯥꯏꯐꯦꯠ ꯇꯥꯍꯧꯗꯨꯅ ꯍꯥꯏꯔꯛꯏ, ꯍꯣꯏ ꯂꯣꯏꯔꯦ, ꯀꯨꯏꯔꯣꯏꯗ, ꯐꯠ ꯍꯦꯛꯇ ꯊꯥꯡꯗꯣꯔꯛꯀꯦ꯫ ꯋꯥꯗꯨ ꯍꯥꯏꯅ ꯍꯥꯏꯅ ꯅꯦꯜꯁꯟꯅ ꯆꯪꯉꯛꯂꯤꯕꯗꯨ ꯂꯩꯁꯅꯥꯅ ꯎꯔꯦ꯫ ꯃꯗꯨ ꯎꯕꯗ ꯂꯩꯁꯅꯥ ꯏꯄꯥ ꯄꯥꯈꯠꯅ ꯃꯇꯨꯡꯗ ꯃꯃꯥꯏ ꯐꯠ ꯂꯩꯊꯣꯛꯇꯨꯅ ꯌꯦꯡꯉꯤ꯫ ꯑꯗꯨꯒꯗꯤ ꯃꯍꯥꯛꯀꯤ ꯇꯨꯡꯗꯗꯤ ꯀꯅꯥꯁꯨ ꯂꯩꯔꯝꯗ꯭ꯔꯦ꯫ ꯍꯟꯗꯛꯃꯨꯛꯇꯤ ꯂꯩꯁꯅꯥ ꯑꯀꯤꯕ ꯐꯥꯎꯔꯛꯂꯤ꯫ ꯃꯥꯅ ꯃꯅꯤꯡ ꯑꯣꯟꯊꯣꯛꯂꯒ ꯄꯥꯈꯠꯅ ꯀꯣꯏꯌꯦꯡ ꯌꯦꯡꯕꯗꯨ ꯎꯕꯗ ꯅꯦꯜꯁꯟꯅ ꯍꯪꯉꯛꯏ, ꯀꯩꯗꯧꯔꯒꯦꯅꯦ ꯅꯪꯕꯣ, ꯑꯗꯨꯋꯥꯏꯗꯨꯗ ꯀꯣꯏꯌꯦꯡ ꯌꯦꯡꯉꯤꯗꯨꯕꯣ? ꯂꯩꯁꯅꯥ ꯍꯧꯖꯤꯛꯁꯨ ꯌꯦꯡꯕ ꯂꯦꯞꯇꯦ꯫ ꯃꯅꯤꯡ ꯊꯣꯡ ꯑꯗꯣꯝꯗ ꯆꯠꯇꯨꯅ ꯍꯥꯏꯐꯦꯠ ꯆꯦꯞꯊꯔꯒ ꯌꯦꯡꯉꯤ꯫ ꯑꯗꯨꯒ ꯅꯦꯜꯁꯟꯗ ꯑꯣꯟꯁꯤꯜꯂꯒ ꯍꯥꯏꯔꯛꯏ, ꯍꯧꯖꯤꯛꯇ ꯑꯩꯒꯤ ꯇꯨꯡꯗ ꯀꯅꯥꯅꯣꯃ ꯂꯦꯞꯄꯝꯕꯒꯨꯝ ꯇꯧꯕꯅꯤ, ꯑꯩꯗꯤ ꯗꯗꯥ ꯑꯣꯏꯔꯕꯣꯏ ꯈꯜꯂꯨꯔꯦ꯫ ꯂꯩꯁꯅꯥꯅ ꯍꯥꯏꯔꯤꯕꯗꯨ ꯇꯥꯔꯒ ꯅꯦꯜꯁꯟꯅ, ꯅꯪꯒꯤ ꯋꯥꯈꯜꯅ ꯑꯣꯏꯔꯝꯒꯅꯤꯗ, ꯏꯕꯥꯅꯤ ꯈꯛꯇ ꯂꯩꯔꯒ ꯑꯩꯁꯨ ꯅꯠꯇꯅ ꯀꯅꯥ ꯑꯣꯏꯗꯣꯏꯅꯣ? ꯁꯦꯝꯃꯤꯗꯣ ꯂꯣꯏꯁꯤꯜꯂꯛꯑꯣ, ꯆꯥꯛꯇꯨꯝ ꯂꯥꯝꯃꯛꯑꯦ ꯑꯩꯗꯤ꯫ ꯂꯩꯁꯅꯥ ꯃꯥꯒꯤ ꯋꯥꯈꯜꯅꯗꯤ ꯅꯠꯇꯦ ꯍꯥꯏꯕꯁꯤ ꯇꯁꯦꯡꯅ ꯈꯪꯏ꯫ ꯑꯗꯨꯕꯨ ꯅꯦꯜꯁꯟꯗꯗꯤ ꯑꯃꯨꯛ ꯍꯥꯏꯔꯨꯗ꯭ꯔꯤ꯫ ꯃꯈꯣꯏ ꯑꯅꯤ ꯆꯪꯗꯨꯅ ꯆꯥꯛꯇꯣ ꯊꯣꯡꯕ ꯂꯣꯏꯔꯒ ꯍꯔꯥꯎ ꯆꯥꯃꯤꯟꯅꯔꯝꯃꯤ꯫ ꯂꯩꯁꯅꯥꯕꯨ ꯅꯦꯜꯁꯟꯅ ꯑꯋꯥꯕ ꯅꯨꯡꯉꯥꯏꯇꯕ ꯋꯥꯈꯜ ꯑꯃꯠꯇ ꯈꯟꯗꯅꯕ ꯐꯥꯒꯤ ꯇꯧꯗꯨꯅ ꯅꯣꯛꯍꯜꯂꯤ꯫ ꯑꯁꯨꯝꯅ ꯆꯥꯛ ꯆꯥꯕ ꯂꯣꯏꯔꯒ ꯂꯩꯁꯅꯥ ꯀꯣꯜ ꯂꯤꯛ ꯋꯥꯏꯔꯝ ꯂꯣꯏꯁꯤꯜꯂꯤ꯫ ꯅꯦꯜꯁꯟꯁꯨ ꯌꯥꯎꯁꯤꯜꯂꯛꯀꯦ ꯇꯧꯏ꯫ ꯑꯗꯨꯕꯨ ꯂꯩꯁꯅꯥꯅ ꯌꯥꯗꯕꯗꯒꯤ ꯃꯍꯥꯛꯅ ꯊꯕꯛ ꯇꯧꯔꯤꯕꯗꯨ ꯂꯣꯏꯕ ꯉꯥꯏꯕ ꯑꯣꯏꯅ ꯁꯪꯕꯤꯔꯤ꯫ ꯇꯟꯖꯥꯁꯤꯗ ꯅꯦꯜꯁꯟꯒꯤ ꯐꯣꯟꯗ ꯀꯣꯜ ꯑꯃ ꯂꯥꯛꯏ꯫ ꯀꯣꯜꯗꯣ ꯄꯥꯏꯔꯦ ꯍꯥꯏꯔꯒ ꯀꯅꯥꯅꯣ ꯍꯪꯕꯗ ꯀꯨꯏꯅ ꯋꯥꯔꯤ ꯁꯥꯟꯅꯔꯨꯗ꯭ꯔꯕ ꯃꯍꯥꯛꯀꯤ ꯃꯔꯨꯞ ꯑꯃ ꯑꯣꯏꯗꯨꯅ ꯂꯩꯔꯝꯂꯦ꯫ ꯃꯗꯨꯗ ꯅꯦꯜꯁꯟ ꯃꯃꯥꯟꯅꯕꯗꯨꯒ ꯋꯥꯔꯤ ꯁꯨꯝ ꯁꯥꯟꯅꯔꯤꯉꯩ ꯂꯩꯁꯅꯥꯗꯤ ꯀꯣꯜꯂꯤꯛ ꯐꯦꯡꯕ ꯃꯅꯤꯡ ꯑꯗꯣꯝꯗ ꯊꯣꯛꯈ꯭ꯔꯦ꯫ ꯂꯩꯁꯅꯥꯅ ꯁꯨꯝ ꯀꯣꯜꯂꯤꯛ ꯐꯦꯡꯉꯩ ꯌꯨꯝꯗꯨꯒꯤ ꯃꯈꯥ ꯊꯪꯕ ꯌꯦꯅꯈꯥꯗ ꯃꯇꯨꯝ ꯇꯥꯕ ꯄꯣꯠ ꯑꯃꯈꯛ ꯒ꯭ꯔꯣꯡ ꯆꯦꯟꯕꯒꯤ ꯃꯈꯣꯜ ꯇꯥꯏ꯫ ꯃꯗꯨꯗ ꯂꯩꯁꯅꯥꯁꯨ ꯀꯔꯤꯅꯣ ꯍꯥꯏꯗꯅ ꯈꯜꯂꯤ꯫ ꯑꯗꯨꯕꯨ ꯆꯠꯇꯨꯅ ꯌꯦꯡꯂꯨꯕꯗꯤ ꯇꯧꯗꯦ꯫ ꯀꯣꯜꯂꯤꯛ ꯐꯦꯡꯂꯤꯕꯗꯨꯗ ꯑꯣꯏꯅ ꯂꯣꯏꯁꯤꯟꯅꯕ ꯇꯧꯔꯤ꯫ ꯇꯟꯖꯥꯁꯤꯗ ꯑꯃꯨꯛ ꯃꯁꯥꯒꯤ ꯄꯨꯈ꯭ꯔꯤ ꯂꯩꯕ ꯑꯗꯣꯝꯗꯒꯤ ꯀꯅꯥꯒꯨꯝꯕ ꯅꯤꯄꯥ ꯃꯆꯥ ꯑꯃꯒꯤ ꯈꯣꯟꯖꯦꯜꯅ ꯁꯦꯡꯐꯥꯠꯇꯅ ꯂꯥꯎꯕꯒꯨꯝ ꯍꯥꯏꯕꯒꯨꯝ ꯇꯧꯕꯒꯤ ꯃꯈꯣꯜꯗꯨ ꯇꯥꯔꯛꯄꯗ ꯂꯩꯁꯅꯥ ꯀꯔꯤꯅꯣ ꯍꯥꯏꯗꯨꯅ ꯃꯨꯟꯅ ꯇꯥꯁꯤꯟꯕꯗꯗꯤ ꯑꯩꯕꯨ ꯑꯃꯨꯛꯇ ꯀꯟꯕꯤꯌꯨ ꯍꯥꯏꯗꯨꯅ ꯍꯥꯏꯕꯒꯨꯝ ꯇꯥꯔꯛꯄꯗꯨꯗ ꯂꯩꯁꯅꯥ ꯅꯦꯜꯁꯟꯕꯨ ꯀꯧꯔꯛꯏ꯫ ꯅꯦꯜꯁꯟꯁꯨ ꯃꯃꯥꯟꯅꯕꯒ ꯋꯥꯔꯤ ꯁꯥꯟꯅꯔꯝꯕꯗꯒꯤ ꯂꯩꯁꯅꯥꯅ ꯀꯧꯔꯛꯂꯤꯕꯗꯨ ꯇꯥꯕꯗ ꯃꯅꯤꯡꯂꯣꯝꯗ ꯄ꯭ꯔꯞ ꯊꯨꯅ ꯆꯦꯟꯊꯣꯔꯛꯄꯅꯤ꯫ ꯂꯩꯁꯅꯥꯅ ꯄꯨꯈ꯭ꯔꯤ ꯂꯩꯔꯤꯕ ꯑꯗꯣꯝꯗ ꯀꯤꯅ ꯌꯦꯡꯂꯒ ꯂꯩꯔꯝꯂꯤꯕꯗꯨ ꯎꯕꯗ ꯅꯦꯜꯁꯟ ꯆꯦꯟꯁꯤꯜꯂꯤ꯫ ꯑꯗꯨꯒ ꯂꯩꯁꯅꯥꯒꯤ ꯃꯁꯥ ꯄꯥꯏꯗꯨꯅ ꯍꯪꯉꯤ, ꯀꯩꯗꯧꯔꯒꯦ ꯂꯩꯁꯅꯥ, ꯀꯩꯗꯧꯔꯒꯦ? ꯂꯩꯁꯅꯥ ꯄꯨꯈ꯭ꯔꯤ ꯂꯩꯔꯤꯕ ꯑꯗꯣꯝꯗ ꯌꯦꯡꯅ ꯃꯈꯨꯠ ꯊꯤꯜꯂꯒ ꯍꯥꯏꯔꯤ, ꯑꯁꯣꯝꯗ ꯃꯤ ꯑꯃꯒꯤ ꯃꯈꯣꯜ ꯇꯥꯏ꯫ ꯅꯦꯜꯁꯟ ꯂꯩꯁꯅꯥꯅ ꯃꯈꯨꯠ ꯊꯤꯜꯂꯤꯕ ꯑꯗꯣꯝꯗ ꯌꯦꯡꯉꯤ ꯑꯗꯨꯒ ꯍꯥꯏꯔꯛꯏ, ꯅꯨꯡꯗꯥꯡꯁꯤꯗꯕꯨ ꯀꯅꯥ ꯑꯣꯏꯗꯣꯏꯅꯣ? ꯄꯨꯈ꯭ꯔꯤꯔꯣꯝꯁꯤꯗꯕꯣ? ꯂꯩꯁꯅꯥ ꯄꯨꯈ꯭ꯔꯤꯔꯣꯝꯗꯨꯗ ꯑꯃꯨꯛ ꯃꯤꯠꯐꯝ ꯍꯣꯡꯗꯅ ꯌꯦꯡꯗꯨꯅ ꯂꯩꯕꯗꯨꯗ ꯅꯦꯜꯁꯟꯅ, ꯅꯪꯅ ꯆꯤꯡꯅꯔꯗꯤꯅꯦ, ꯑꯩ ꯀꯅꯥ ꯂꯩꯒꯦ ꯌꯦꯡꯉꯨꯒꯦꯁꯦ꯫ ꯁꯤ ꯍꯥꯏꯔꯝꯂꯒ ꯅꯦꯜꯁꯟ ꯄꯨꯈ꯭ꯔꯤ ꯑꯗꯣꯝꯗ ꯃꯥꯒꯤ ꯐꯣꯟꯒꯤ ꯐ꯭ꯂꯥꯁꯇꯨ ꯊꯥꯜꯂꯒ ꯄ꯭ꯔꯞ ꯆꯠꯂꯤ꯫ ꯑꯗꯨꯒ ꯑꯀꯣꯏꯕꯗꯨꯗ ꯁꯨꯝ ꯌꯦꯡꯂꯛꯄꯗꯗꯤ ꯄꯨꯈ꯭ꯔꯤꯗꯨꯒꯤ ꯃꯄꯥꯜ ꯑꯣꯏꯔꯞꯅ ꯃꯨꯁꯤꯟ ꯃꯨꯅ ꯅꯤꯄꯥ ꯃꯆꯥ ꯑꯃꯒꯤ ꯁꯕꯥꯟ ꯃꯥꯟꯕ ꯃꯈꯣꯡ ꯌꯥꯟꯊꯔꯒ ꯐꯝꯂꯤꯕꯗꯨ ꯎꯔꯦ꯫ ꯃꯗꯨ ꯎꯕꯗ ꯅꯦꯜꯁꯟ ꯁ꯭ꯋꯥꯏ ꯂꯥꯎꯏ, ꯑꯀꯤꯕ ꯐꯥꯎꯔꯛꯏ꯫ ꯍꯦꯛ ꯌꯦꯡꯕꯗ ꯃꯤꯗꯤ ꯃꯥꯟꯗ꯭ꯔꯦ꯫ ꯑꯗꯨꯕꯨ ꯅꯦꯜꯁꯟꯅ ꯃꯨꯟꯅ ꯌꯦꯡꯁꯤꯜꯂꯨꯕꯗꯗꯤ ꯃꯃꯤ ꯁꯥꯃꯤ ꯑꯣꯏꯅ ꯇꯞꯅ ꯃꯃꯥꯡꯃꯛꯇꯗ ꯂꯩꯔꯝꯂꯤꯕ ꯃꯤꯒꯤ ꯁꯕꯥꯟ ꯃꯥꯟꯕꯗꯣ ꯑꯗꯨꯃꯛ ꯃꯥꯡꯈ꯭ꯔꯦ꯫ ꯃꯗꯨꯗ ꯅꯦꯜꯁꯟ ꯂꯥꯏ ꯇꯤꯟꯒ ꯃꯔꯤ ꯂꯩꯅꯕ ꯀꯔꯤꯒꯨꯝꯕ ꯑꯃꯗꯤ ꯂꯩꯔꯤ ꯍꯥꯏꯕꯁꯤ ꯃꯍꯥꯛ ꯈꯪꯂꯦ꯫ ꯑꯗꯨꯕꯨ ꯂꯩꯁꯅꯥꯗ ꯍꯥꯏꯔꯨꯔꯕꯗꯤ ꯍꯦꯟꯅ ꯀꯤꯈ꯭ꯔꯒꯅꯤ꯫ ꯍꯧꯖꯤꯛꯀꯤꯗꯤ ꯍꯥꯏꯔꯔꯣꯏꯒꯦ ꯈꯟꯗꯨꯅ ꯄꯥꯈꯠꯂꯤꯕ ꯃꯁꯥꯗꯨ ꯇꯞꯅ ꯐꯥꯊꯔꯒ ꯂꯩꯁꯅꯥꯒꯤ ꯃꯅꯥꯛꯇ ꯂꯥꯛꯏ꯫ ꯂꯩꯁꯅꯥ ꯅꯦꯜꯁꯟꯗ ꯃꯨꯟꯅ ꯌꯦꯡꯂꯒ, ꯀꯅꯥ ꯂꯩꯍꯧꯒꯦ? ꯀꯩ ꯎꯔꯛꯀꯦꯕ? ꯅꯦꯜꯁꯟꯅ,
ꯀꯩꯝꯇ ꯎꯔꯛꯇꯦꯗ ꯅꯪꯕꯨ ꯀꯩꯝ ꯂꯩꯍꯧꯗꯦꯁꯤ ꯅꯦꯜꯁꯟꯒꯤ ꯃꯇꯧꯗꯨ ꯎꯕꯗ ꯂꯩꯁꯅꯥꯅ ꯈꯪꯏ ꯀꯔꯤꯒꯨꯝꯕ ꯑꯃꯗꯤ ꯇꯧꯔꯤ ꯍꯥꯏꯕꯁꯤ ꯑꯗꯨꯕꯨ ꯂꯩꯁꯅꯥ ꯍꯟꯖꯤꯟꯅꯗꯤ ꯍꯪꯂꯨꯗ꯭ꯔꯤ ꯅꯦꯜꯁꯟꯅ ꯁꯪꯕꯤꯔꯒ ꯀꯣꯜ ꯂꯤꯛ ꯐꯦꯡꯕꯗꯨꯁꯨ ꯂꯣꯏꯁꯤꯜꯂꯤ ꯑꯗꯨꯒ ꯏꯃꯨꯡꯗ ꯄꯨꯟꯅ ꯆꯪꯃꯤꯟꯅꯔꯛꯂꯝꯃꯤ ꯑꯁꯨꯝꯅ ꯍꯧꯖꯤꯛꯇꯤ ꯑꯁꯨꯝ ꯊꯦꯡꯖꯤꯜꯂꯛꯄꯅ ꯄꯨꯡ 9:30 ꯇꯥꯁꯤꯜꯂꯛꯂꯤ ꯃꯍꯧꯁꯥꯅꯗꯤ ꯂꯩꯁꯅꯥ ꯇꯨꯝꯂꯝꯗꯥꯏꯗ ꯂꯥꯏꯔꯤꯛ ꯑꯃ ꯄꯥꯔꯒ ꯇꯨꯝꯈꯤꯕꯁꯤ ꯃꯍꯥꯛꯀꯤ ꯍꯩꯅꯕꯤ ꯑꯗꯨꯕꯨ ꯉꯁꯤꯗꯤ ꯃꯍꯥꯛ ꯃꯁꯥꯗꯨ ꯑꯀꯤꯕ ꯑꯃ ꯂꯩꯕꯅ ꯊꯦꯡꯕ ꯐꯥꯎꯕ ꯂꯥꯏꯔꯤꯛ ꯄꯥꯗ꯭ꯔꯤ ꯉꯁꯥꯏ ꯄꯣꯠꯆꯩ ꯂꯣꯏꯁꯤꯟꯕꯒꯤ ꯃꯁꯥꯗꯨ ꯋꯥꯕꯒ ꯑꯗꯨꯃꯛ ꯇꯨꯝꯊꯈ꯭ꯔꯕ ꯑꯣꯏꯔꯤ ꯃꯈꯣꯏ ꯑꯅꯤꯅ ꯇꯨꯝꯈ꯭ꯔꯕ ꯃꯇꯨꯡꯗ ꯁꯣ ꯂꯣꯟꯗꯨꯅ ꯊꯝꯂꯤꯕ ꯀꯥꯗꯨꯒꯤ ꯃꯅꯨꯡꯗ ꯅꯤꯄꯥ ꯑꯃꯒꯤ ꯈꯣꯟꯖꯦꯜꯅ ꯌꯥꯝꯅ ꯅꯤꯡꯉꯝꯗꯅ ꯀꯞꯄꯒꯤ ꯃꯈꯣꯜ ꯇꯥꯔꯛꯏ ꯑꯗꯨꯕꯨ ꯃꯈꯣꯏꯅꯗꯤ ꯍꯦꯛ ꯇꯨꯝꯊꯈꯤꯕ ꯃꯇꯝ ꯑꯣꯏꯕꯅ ꯀꯔꯤꯁꯨ ꯇꯥꯈꯤꯗ꯭ꯔꯤ ꯅꯨꯄꯥ ꯃꯆꯥ ꯑꯃ ꯏꯆꯣꯠ ꯆꯣꯠꯂꯕ ꯃꯁꯥꯗꯨ ꯀꯥꯆꯤꯜ ꯑꯃꯗ ꯇꯥꯁꯤꯜꯂꯒ ꯍꯤꯛꯅ ꯀꯞꯇꯨꯅ ꯂꯩꯔꯤ ꯑꯗꯨꯕꯨ ꯀꯞꯄꯗꯨ ꯑꯃꯨꯛ ꯆꯞ ꯂꯦꯞꯈ꯭ꯔꯒ ꯐꯨꯛ ꯍꯧꯒꯠꯂꯛꯇꯨꯅ ꯀꯔꯤꯒꯨꯝꯕ ꯑꯃꯕꯨ ꯊꯤꯕꯒꯨꯝꯅ ꯇꯧꯔꯤ ꯑꯗꯨꯒ ꯊꯧꯔꯤ ꯑꯃ ꯃꯈꯨꯠꯅ ꯄꯥꯏꯗꯨꯅ ꯊꯧꯔꯤ ꯌꯥꯅꯅꯕ ꯍꯣꯠꯅꯔꯤ ꯂꯩꯁꯅꯥꯅ ꯅꯦꯜꯁꯟꯕꯨ ꯃꯁꯥ ꯅꯣꯝꯗꯨꯅ ꯍꯧꯗꯣꯔꯛꯏ ꯅꯦꯜꯁꯟ ꯍꯨꯃꯥꯡꯅ ꯄꯨꯡꯆꯣꯠ ꯆꯣꯠꯂꯒ ꯑꯐꯤꯡ ꯑꯐꯥꯏ ꯑꯣꯏꯅ ꯍꯧꯒꯠꯂꯛꯂꯤ ꯉꯁꯥꯏꯗꯒꯤ ꯇꯧꯔꯤꯕꯗꯨ ꯅꯦꯜꯁꯟꯒꯤ ꯃꯃꯪꯗ ꯎꯕ ꯑꯣꯏꯔꯝꯂꯤ ꯅꯦꯜꯁꯟ ꯑꯃꯨꯛꯇꯁꯨ ꯑꯁꯤꯒꯨꯝꯂꯕ ꯃꯪ ꯑꯁꯤ ꯃꯍꯥꯛ ꯃꯪꯈꯤꯕ ꯂꯩꯇ꯭ꯔꯤ ꯑꯗꯨꯒ ꯃꯁꯥꯗꯨꯁꯨ ꯏꯄꯥ ꯄꯥꯈꯠꯅ ꯐꯝꯗꯨꯅ ꯂꯩꯔꯤ ꯅꯦꯜꯁꯟꯒꯤ ꯃꯇꯧꯗꯨ ꯎꯕꯗ ꯂꯩꯁꯅꯥꯅ ꯍꯪꯉꯛꯏ ꯀꯩꯗꯧꯔꯦ ꯀꯩ ꯃꯪꯉꯤꯅꯣ ꯃꯥꯏꯁꯤ ꯍꯨꯃꯥꯡ ꯉꯥꯛꯇ ꯉꯥꯏꯔꯦ ꯁꯤ ꯍꯥꯏꯔꯒ ꯅꯦꯜꯁꯟꯒꯤ ꯃꯃꯥꯏꯗ ꯀꯥꯔꯤꯕ ꯍꯨꯃꯥꯡꯁꯤꯡꯗꯨ ꯂꯩꯁꯅꯥꯅ ꯇꯞꯅ ꯇꯩꯊꯣꯛꯄꯤꯔꯛꯏ ꯅꯣꯡꯉꯥꯟꯈꯤꯕ ꯉꯥꯏꯍꯥꯛ ꯑꯣꯏꯔꯕ ꯐꯥꯎꯕ ꯅꯦꯜꯁꯟ ꯍꯧꯒꯠꯂꯛꯇꯕꯗꯨꯗ ꯂꯩꯁꯅꯥꯅ ꯍꯧꯗꯣꯛꯄ ꯆꯪꯂꯛꯄꯗ ꯅꯦꯜꯁꯟ ꯃꯃꯤꯠ ꯀꯟꯅ ꯎꯏꯁꯤꯜꯂꯒ ꯃꯁꯥꯗꯨ ꯐꯔ ꯍꯥꯏꯗꯨꯅ ꯂꯩꯔꯝꯕꯗꯨꯗ ꯂꯩꯁꯅꯥꯅ ꯅꯦꯜꯁꯟꯕꯨ ꯃꯁꯥ ꯅꯣꯝꯗꯨꯅ ꯍꯧꯗꯣꯔꯛꯄꯅꯤ ꯅꯦꯜꯁꯟ ꯋꯥꯈꯜꯗ ꯃꯍꯥꯛꯅ ꯃꯪꯂꯤꯕ ꯃꯪ ꯑꯁꯤꯕꯨ ꯀꯔꯤꯅꯣ ꯍꯥꯏꯗꯨꯅ ꯈꯜꯂꯤ ꯉꯔꯥꯡ ꯃꯥꯅ ꯄꯨꯈ꯭ꯔꯤ ꯃꯄꯥꯜꯗ ꯅꯤꯄꯥ ꯃꯆꯥ ꯑꯃꯒꯤ ꯁꯕꯥꯟꯗ ꯐꯝꯗꯨꯅ ꯂꯩꯔꯝꯕꯗꯨꯁꯨ ꯑꯃꯨꯛ ꯅꯤꯡꯁꯤꯡꯉꯛꯏ ꯋꯥꯈꯜꯗꯨ ꯆꯃꯝꯅꯕ ꯁꯨꯝ ꯍꯦꯟꯒꯠꯂꯛꯂꯤ ꯑꯁꯤꯒꯨꯝꯕꯁꯤ ꯑꯃꯨꯛꯇ ꯊꯦꯡꯅꯔꯛꯇ꯭ꯔꯤꯕꯅ ꯀꯔꯤꯅꯣ ꯍꯥꯏꯗꯨꯅꯁꯨ ꯃꯨꯟꯅ ꯈꯜꯂꯝꯃꯤ ꯅꯨꯡꯊꯤꯜꯒꯤ ꯃꯇꯝꯅꯤ ꯅꯦꯜꯁꯟ ꯌꯨꯝ ꯑꯗꯨꯒꯤ ꯑꯀꯣꯏꯕꯗꯨ ꯌꯥꯝꯅ ꯁꯣꯡꯕ ꯑꯣꯏꯔꯕꯁꯨ ꯍꯧꯔꯤꯕ ꯅꯥꯄꯤꯁꯤꯡ ꯑꯗꯨ ꯃꯁꯥ ꯅꯥꯟꯅ ꯁꯦꯡꯗꯣꯛꯂꯤ ꯂꯩꯁꯅꯥꯁꯨ ꯏꯃꯨꯡꯗꯨ ꯁꯤꯟꯕ ꯊꯨꯡꯅ ꯁꯤꯠ ꯁꯦꯡꯗꯨꯅ ꯋꯥꯏ ꯇꯩꯔꯤ ꯑꯁꯨꯝꯅ ꯁꯨꯝ ꯏꯃꯨꯡꯗꯨ ꯋꯥꯏ ꯇꯩꯔꯛꯄꯗ ꯁꯣ ꯂꯣꯟꯗꯨꯅ ꯂꯩꯔꯤꯕ ꯀꯥꯒꯤ ꯃꯅꯥꯛ ꯌꯧꯁꯤꯜꯂꯛꯂꯤ ꯂꯩꯁꯅꯥ ꯉꯔꯥꯡ ꯅꯦꯜꯁꯟꯗ ꯀꯥꯁꯤ ꯌꯦꯡꯍꯟꯒꯦ ꯍꯥꯏꯗꯨꯅ ꯈꯟꯈꯤꯕꯗꯨ ꯀꯥꯎꯊꯣꯛꯂꯨꯔꯗꯨꯅ ꯃꯆꯤꯜꯗ ꯇꯞꯅ ꯁꯣꯜꯂꯛꯏ ꯍꯩꯃꯥ ꯀꯥꯁꯤꯒꯤ ꯁꯣꯗꯨ ꯗꯗꯥꯗ ꯄꯤꯔꯝꯕ ꯖꯥꯠꯂꯅꯦ ꯍꯪꯒꯦ ꯇꯧꯕꯅꯤꯅꯦ ꯑꯩꯗꯤ ꯑꯁ ꯀꯥꯎꯊꯣꯛꯂꯨꯔꯦꯗꯅ ꯂꯣꯏꯁꯤꯜꯂꯤꯉꯩꯁꯤꯗ ꯌꯥꯍꯧꯅꯕ ꯁꯤ ꯍꯥꯏꯔꯒ ꯂꯩꯁꯅꯥ ꯃꯈꯨꯠꯇꯨ ꯍꯥꯏꯐꯦꯠ ꯆꯥꯝꯊꯣꯛꯂꯒ ꯅꯥꯄꯤ ꯁꯦꯡꯂꯤꯕ ꯅꯦꯜꯁꯟꯒꯤ ꯃꯅꯥꯛꯇ ꯂꯥꯛꯏ ꯑꯗꯨꯒ ꯍꯥꯏꯔꯛꯏ ꯗꯗꯥ ꯑꯃꯨꯛꯇ ꯂꯥꯛꯎꯅꯦ ꯁꯣ ꯂꯣꯟꯕ ꯀꯥ ꯑꯃ ꯂꯩꯌꯦ ꯌꯦꯡꯉꯨ ꯂꯥꯛꯑꯣ ꯅꯦꯜꯁꯟ ꯍꯧꯒꯠꯂꯒ ꯀꯥꯏꯗꯅꯣ ꯁꯣ ꯂꯣꯟꯕ ꯀꯥ ꯍꯥꯏꯁꯤꯕꯣ ꯑꯩꯗꯤ ꯎꯗꯦꯅ ꯍꯥꯏꯅ ꯆꯪꯃꯤꯟꯅꯔꯛꯂꯤ ꯀꯥꯗꯣ ꯅꯦꯜꯁꯟꯁꯨ ꯎꯔꯦ ꯑꯗꯨꯒ ꯍꯥꯏꯔꯛꯏ ꯑꯩꯗꯤ ꯎꯔꯨꯗ꯭ꯔꯦ ꯀꯥꯁꯤ ꯂꯩ ꯍꯥꯏꯕ ꯀꯥꯆꯤꯟꯒ ꯑꯣꯏ ꯑꯄꯤꯛꯄꯁꯤꯅꯒ ꯎꯗ꯭ꯔꯕ ꯖꯥꯠꯅꯤꯗ ꯂꯩꯁꯅꯥꯅ ꯁꯤꯒꯤ ꯁꯣꯗꯤ ꯄꯤꯔꯝꯗ꯭ꯔꯕ꯭ꯔꯣ ꯗꯗꯥꯗ ꯅꯦꯜꯁꯟꯅ ꯄꯤꯔꯝꯗꯦꯅꯦ ꯀꯥꯎꯔꯕ ꯖꯥꯠꯂ ꯈꯪꯗꯦ ꯑꯗꯨꯕꯨ ꯀꯩ ꯂꯩꯒꯦꯗꯤ ꯌꯦꯡꯁꯤ ꯁꯣꯁꯦ ꯊꯨꯒꯥꯏꯕ ꯌꯥꯅꯤꯗ ꯑꯩ ꯊꯨꯒꯥꯏꯒꯦ ꯍꯥꯏꯔꯝꯂꯒ ꯅꯦꯜꯁꯟ ꯄ꯭ꯔꯞ ꯆꯠꯈ꯭ꯔꯤ ꯑꯗꯨꯒ ꯑꯃꯨꯛ ꯅꯨꯡ ꯑꯃ ꯄꯨꯔꯛꯂꯒ ꯋꯥꯏꯈꯨꯗꯨꯗ ꯊꯣꯝꯗꯨꯅ ꯊꯨꯒꯥꯏꯅꯕ ꯇꯧꯔꯤ ꯋꯥꯏꯈꯨ ꯑꯗꯨ ꯌꯥꯝꯅ ꯀꯥ ꯍꯦꯟꯅ ꯆꯥꯎꯈꯤꯕ ꯋꯥꯏꯈꯨ ꯅꯠꯇꯦ ꯑꯗꯨꯅ ꯅꯦꯜꯁꯟꯅ ꯁꯥꯕꯨ ꯀꯟꯅ ꯊꯥꯕꯗ ꯁꯣꯒꯤ ꯋꯥꯏꯈꯨ ꯑꯗꯨꯃꯛ ꯀꯥꯏꯈ꯭ꯔꯤ ꯁꯣꯗꯨ ꯂꯧꯊꯣꯛꯂꯒ ꯊꯣꯡꯗꯨ ꯍꯥꯡꯗꯨꯅ ꯅꯦꯜꯁꯟ ꯃꯅꯨꯡꯗ ꯀꯔꯤ ꯂꯩꯒꯦ ꯍꯥꯏꯗꯨꯅ ꯌꯦꯡꯉꯛꯏ ꯃꯥꯅ ꯍꯦꯛ ꯃꯅꯨꯡꯗ ꯌꯦꯡꯕꯗ ꯀꯥꯗꯨꯒꯤ ꯀꯥꯆꯤꯜ ꯑꯃꯗ ꯃꯤ ꯑꯃ ꯇꯥꯁꯤꯜꯂꯒ ꯀꯣꯟꯁꯤꯜꯂꯒ ꯐꯝꯂꯤꯕꯗꯨ ꯃꯌꯦꯛ ꯁꯦꯡꯅ ꯎꯔꯤ ꯃꯗꯨ ꯎꯕꯗ ꯅꯦꯜꯁꯟ ꯈꯪꯂꯗꯨꯅ ꯊꯣꯡꯗꯨ ꯑꯃꯨꯛ ꯁꯠ ꯊꯤꯡꯖꯤꯜꯂꯤ ꯃꯇꯧꯗꯨ ꯎꯕꯗ ꯂꯩꯁꯅꯥ ꯀꯩꯗꯧꯔꯕ ꯖꯥꯠꯅꯣ ꯈꯟꯗꯨꯅ ꯅꯦꯜꯁꯟꯅ ꯄꯥꯏꯔꯤꯕ ꯊꯣꯡꯗꯨ ꯃꯥꯅ ꯑꯣꯏꯅ ꯍꯥꯡꯗꯣꯛꯀꯦ ꯇꯧꯏ ꯑꯗꯨꯕꯨ ꯅꯦꯜꯁꯟꯅ ꯉꯥꯏꯈꯣ ꯍꯥꯏꯗꯨꯅ ꯏꯪꯒꯤꯠ ꯇꯧꯔꯛꯄꯗꯨꯗ ꯂꯩꯁꯅꯥ ꯊꯣꯡꯗꯨ ꯍꯥꯡꯗꯣꯛꯇ꯭ꯔꯤ
Mana ngarang ukhibasing ado pungkaw kauthruklurabani Nelson adubu hausiktada amuk ningsinglakli. Sor sangna amuktang hontaraga thongdo tapna hangtoktuna yenglakpadadi ngasai lehaubudo amuk leiramdri. Maduda Nelson sorado saningtana honthai aduga manungduda changlaktuna kari laige haiduna yengai. Mana sangkhibaduda Laisna sumatung inaduna changai. Upu macha amaga famnanaba saukuri aniga khak leirami. Upudo Nelson na hangdoktuna yengbada manungduda lairik amanba kharaga bol sanabada dongnanaba khongu amaga leiramlibado uri. O ngarangi tamodugi angang ama yaukhibado magi oiramlani. Upu sida hapaga sum thambirasi moina amuk lawba laaga na pikhinaba. Si hairaga thongdu thingsalli sabu kana thingzilubasu nati. Adubu upudugi mathakta leiramba bol ama Nelson-gi makokta taraklaga makhada grong senthaki. Maduda Nelson di kangpre kangduna songthoi. Bol ama oirambaduda pakhatpadu fathari. Adubu Laisna di wakhal ama khalakli. Ngarang mana kasigi manungda matum taba pot ama grong senbagi makhol takhibani. Aduga bol sina upu mathakta leiramba sida mahangai. Aduna Nelson da hairi. Dada, ngarang aina kasidanya karigumba ama grong senbagi makhol takhibani. Adubu kari oirabasa no. Bol sidi upu mathakta leirambani na masidi mandi. Laisna na hairi badu tabada Nelson mana ngarang dagi hauna ukhiba ngasisu uriba singdo Laisna da loina magtamai. Laisna sumana taki ukhiba pum namak Nelson da loina magtami. Thokliba si isam samba amadi natri. Wakhalda pangkhanda khanjan mitta panguda uba pangtada tabasu natri haibasi makhoi ni maksap chana khangbi. Laisna wakhal laibini aduna karino haiduna munna khallaba matungda karigumba masingnarakpugumna Nelson da fat onsinduna hairi. Dada, ngarang yumsida hana leirambani panipi makhoigi maithongda karigumba ama khanganingdabagi yumsidagi thuna chatpa pambagi mami ama tai. Ngarang makhoina chatlamdaida hatu tawkhiba amadi makhoigi mawong matawdo maduna takpadi yumsida tawriba thokliba singsa makhoina su soidana khangamgani aduna yumsi yonthorappa oiramasu yai. Laisna na hairagliba wado Nelson su sum khansiluraga sumlamlagani haibasi khalli. Laisna na mu makha tari. Aduga dada, makhoi masani paduna yumsida munna yenguna satkibadusu ai hanadi yumsi thadokningdabagi nungsini yenglibra haidana khallubani. Adubu sum khalluragadi makhoini yumsida thokliba sigi maramda sungkhang khangdabadi sungoi oiraroi. Maburoiba Nelson su wakhal munna khallaga hairi. Adudi Laisna makhoida call tawraga amuktang hangsi kari legi haibado. Si hairaga phone do lokthokna tawi adubu Laisna na khamlaga hairi. Dada, aidi phone do pairakadaba mandi maramdi aikhoina sigi wasi makhoida hairakani khanduna adubu makhoina pairaklabadi hekta phingna hanganu asingo maram khangnaba tapna hango asawromda onkidanaba. Laisna na hairibadu taraba matungda Nelson su hoi haibagum mangakto nomlaga call tawi. Haibaga tawbaga phone do pairaktre. Panthaba tawduna Nelson khangningba na ngawduna phone do amukasu tawsali. Adubu pairakti. Nelson amuktanga tawkhige khanduna tawi adubu hantak tawbagi call do chatkidri. Switch off thamjinkai. Nelson Laisna di yengai. Laisna su Nelson da mathai wani yengduna leirambadu ubada Nelson hairi. Laisna, nangbu yumsida thamlaga nungaina ingna singna lehengi khankibani. Adubu hek lakpaga awaba hana thingnare. Si hairaga Nelson Laisna gi makhutu tapna pairi hairaga mapira chelai. Awabu utlamdabadu phasillaga Nelson bu themai. Kaigi wadoino karino haibadu khangdoklaga nungaina leiraga loiri. Dadasu laisidi ai khakta leibasu nateda kibideda aidi. Si hairaga nokfe tawre.
ꯃꯗꯨ ꯎꯕꯗ ꯅꯦꯜꯁꯟ ꯍꯥꯏꯐꯦꯠ ꯅꯣꯛꯂꯒ ꯁꯣꯔꯗꯨ ꯁꯥꯡꯅ ꯍꯣꯟꯊꯔꯒ ꯍꯥꯏꯔꯛꯏ, ꯑꯗꯨꯅꯤ ꯀꯔꯤꯁꯨ ꯈꯟꯒꯅꯨꯀꯣ, ꯑꯩ ꯂꯩꯔꯤ. ꯑꯩꯈꯣꯏꯅꯁꯨ ꯁꯦꯡꯅ ꯈꯪꯂꯕꯅꯤꯅ ꯀꯔꯤꯁꯨ ꯌꯦꯡꯗꯅ ꯇꯨꯃꯤꯟꯅ ꯂꯩꯁꯤꯟꯕꯗꯤ ꯆꯨꯝꯃꯣꯏ. ꯑꯗꯨꯅ ꯃꯥꯏꯕꯔ ꯃꯥꯏꯕꯤꯔ ꯑꯈꯪ ꯑꯌꯥꯝꯕ ꯇꯥꯟꯅꯔꯒ ꯐꯖꯅ ꯌꯦꯡꯊꯣꯛꯍꯟꯅꯕ ꯇꯧꯁꯤ. ꯂꯩꯁꯅꯥꯁꯨ ꯑꯗꯨꯅ ꯆꯨꯝꯃꯅꯤ. ꯑꯗꯨ ꯗꯗꯥꯅ ꯈꯪꯕ ꯃꯥꯏꯕꯗꯤ ꯂꯩꯇꯕ꯭ꯔꯣ? ꯑꯩꯗꯤ ꯑꯈꯪꯕ ꯑꯃꯠꯇ ꯂꯩꯇꯤꯌꯦ. ꯅꯦꯜꯁꯟꯅ ꯂꯩꯁꯅꯥꯒꯤ ꯃꯀꯣꯛꯇꯨ ꯇꯞꯅ ꯅꯥꯟꯕꯤꯔꯒ ꯍꯥꯏꯔꯛꯏ, ꯑꯩꯒꯤꯁꯨ ꯂꯩꯇꯤꯌꯦ. ꯑꯗꯨꯕꯨ ꯊꯤꯕ ꯇꯥꯕꯅꯤ. ꯉꯁꯤꯗꯤ ꯌꯥꯔꯔꯣꯏ. ꯑꯗꯨꯅ ꯉꯁꯤꯇꯪꯗꯤ ꯑꯩꯈꯣꯏ ꯆꯦꯛꯁꯤꯟꯅ ꯂꯩꯁꯤ. ꯍꯌꯦꯡ ꯍꯦꯛ ꯅꯣꯡꯉꯥꯟꯕꯒꯅꯦ ꯑꯩꯈꯣꯏ ꯑꯅꯤ ꯆꯠꯇꯨꯅ ꯀꯣꯏꯊꯤ ꯊꯤꯔꯁꯤ, ꯌꯥꯏꯀꯣ? ꯂꯩꯁꯅꯥ ꯋꯥꯈꯜꯗꯗꯤ ꯀꯔꯤ ꯊꯣꯛꯂꯒꯕ ꯍꯥꯏꯗꯨꯅ ꯋꯥꯖꯩ, ꯑꯗꯨꯕꯨ ꯀꯔꯤꯁꯨ ꯈꯟꯗꯕꯒꯨꯝꯅ ꯈꯨꯝꯃꯛꯏ, ꯍꯣꯏ ꯑꯗꯨꯃꯥꯏꯅ ꯇꯧꯔꯁꯤ. ꯃꯇꯝꯗꯨ ꯑꯁꯨꯝ ꯍꯧꯖꯤꯟꯈ꯭ꯔꯦ. ꯉꯁꯤꯗꯤ ꯂꯩꯁꯅꯥ ꯅꯨꯃꯤꯠꯇ ꯐꯥꯠꯇ꯭ꯔꯤꯉꯩꯗꯒꯤ ꯂꯥꯏꯒꯤ ꯊꯕꯛ ꯂꯣꯏꯁꯤꯜꯂꯒ ꯆꯥꯛ ꯊꯣꯡꯂꯤ. ꯅꯦꯜꯁꯟꯁꯨ ꯃꯅꯥꯛꯇ ꯂꯩꯗꯨꯅ ꯂꯩꯁꯅꯥꯒꯤ ꯃꯇꯦꯡ ꯄꯥꯡꯁꯤꯜꯂꯤ. ꯑꯁꯨꯝꯅ ꯆꯥꯛꯇꯨ ꯂꯣꯏꯔꯒ ꯃꯈꯣꯏ ꯑꯅꯤ ꯆꯥꯃꯤꯟꯅꯔꯕ ꯃꯇꯨꯡꯗ ꯀꯣꯟꯗꯨꯗꯤ ꯍꯌꯦꯡ ꯐꯦꯡꯂꯁꯤ ꯍꯥꯏꯅꯗꯨꯅ ꯃꯈꯣꯏ ꯑꯅꯤ ꯉꯟꯅ ꯇꯨꯝꯅꯅꯕ ꯐꯃꯨꯡꯗ ꯆꯪꯅꯔꯤ. ꯃꯃꯤꯠ ꯎꯏꯁꯟꯗꯨꯅ ꯍꯤꯞꯂꯒ ꯇꯨꯝꯕ ꯊꯦꯝꯂꯤ. ꯑꯗꯨꯕꯨ ꯉꯜꯂꯤꯕ ꯑꯣꯏꯕꯅ ꯇꯨꯝꯊꯕꯗꯤ ꯌꯥꯗꯦ. ꯑꯗꯨꯕꯨ ꯁꯨꯝ ꯍꯤꯞꯂꯝꯕꯗꯒꯤ ꯅꯦꯜꯁꯟꯗꯤ ꯇꯨꯝꯊꯈ꯭ꯔꯕ ꯑꯣꯏꯔꯦ. ꯂꯩꯁꯅꯥꯗꯤ ꯇꯨꯝꯕ ꯌꯥꯗꯗꯅ ꯑꯗꯨꯃꯛ ꯂꯩꯔꯤ. ꯅꯦꯜꯁꯟ ꯇꯨꯝꯈ꯭ꯔꯦ ꯍꯥꯏꯕꯁꯤ ꯃꯍꯥꯛ ꯈꯪꯏ. ꯑꯗꯨꯕꯨ ꯉꯁꯤꯗꯤ ꯀꯔꯤꯒꯨꯝꯕ ꯑꯃꯠꯇ ꯇꯧꯔꯛꯇꯕꯅ ꯂꯩꯁꯅꯥ ꯌꯥꯝꯅ ꯀꯥ ꯍꯦꯟꯅ ꯀꯤꯕꯗꯤ ꯑꯣꯏꯗꯦ. ꯀꯔꯤꯒꯤꯅꯣ ꯈꯪꯗꯦ ꯂꯩꯁꯅꯥ ꯉꯁꯤꯗꯤ ꯇꯨꯝꯕ ꯁꯨꯡꯌꯥ ꯍꯦꯛ ꯌꯥꯈꯤꯗ꯭ꯔꯤ. ꯄꯨꯡꯗꯤ ꯑꯁꯨꯝ ꯊꯦꯡꯖꯤꯜꯂꯛꯄꯅ 11 ꯇꯥꯁꯤꯜꯂꯛꯂꯕꯅꯤ. ꯇꯟꯖꯥ ꯑꯁꯤꯗꯅꯤ ꯏꯁꯤꯛ ꯁꯤꯛꯅ ꯂꯩꯔꯝꯕ ꯑꯍꯤꯡꯗꯣ ꯊꯨꯒꯥꯏꯔꯒꯦ ꯍꯥꯏꯕꯒꯤ ꯃꯇꯥꯒꯨꯝꯅ ꯍꯨꯏꯁꯤꯡꯅ ꯀꯟꯅ ꯀꯟꯅ ꯈꯣꯡꯂꯛꯄꯒꯤ ꯃꯈꯣꯜꯗꯨ ꯇꯥꯔꯛꯂꯤ. ꯃꯗꯨ ꯇꯥꯕꯗ ꯂꯩꯁꯅꯥ ꯍꯤꯞꯂꯝꯕꯗꯒꯤ ꯈꯪꯗꯨꯅ ꯐꯠ ꯍꯧꯒꯠꯂꯛꯏ. ꯑꯗꯨꯕꯨ ꯀꯅꯥꯒꯨꯝꯕ ꯑꯃꯅ ꯁꯨꯃꯥꯡꯗꯨꯗ ꯆꯦꯟ ꯆꯣꯡꯗꯨꯅ ꯁꯥꯟꯅꯕꯒꯤ ꯃꯈꯣꯜ ꯇꯥꯔꯛꯏ. ꯇꯥꯔꯛꯂꯤꯕ ꯃꯈꯣꯜꯗꯨꯗ ꯂꯩꯁꯅꯥ ꯀꯤꯕ ꯍꯧꯔꯛꯂꯤ. ꯃꯈꯣꯜꯗꯨꯁꯨ ꯍꯦꯟꯅ ꯍꯦꯟꯅ ꯃꯌꯦꯛ ꯁꯦꯡꯉꯛꯏ. ꯅꯨꯄꯥ ꯃꯆꯥ ꯑꯃꯒꯤ ꯈꯣꯟꯖꯦꯜꯅ ꯅꯣꯛꯃꯤ ꯅꯣꯛꯃꯤ ꯇꯧꯗꯨꯅ ꯕꯣꯜ ꯑꯃ ꯀꯥꯎꯗꯨꯅ ꯁꯥꯟꯅꯕꯒꯤ ꯈꯣꯟꯖꯦꯜ ꯇꯥꯔꯛꯄꯗ ꯂꯩꯁꯅꯥ ꯍꯟꯗꯛꯇꯤ ꯀꯤꯕ ꯍꯦꯜꯂꯛꯇꯨꯅ ꯃꯅꯥꯀꯣꯡ ꯃꯦꯟꯁꯤꯟꯗꯨꯅ ꯂꯩ. ꯍꯨꯏꯁꯤꯡ ꯑꯗꯨꯅꯁꯨ ꯀꯟꯅ ꯀꯟꯅ ꯅꯤꯄꯥ ꯃꯆꯥ ꯑꯗꯨꯅ ꯁꯥꯟꯅꯔꯤꯕꯗꯨꯗ ꯈꯣꯡꯕꯒꯨꯝꯅ ꯇꯧꯔꯤ. ꯃꯈꯣꯜꯁꯤꯡ ꯑꯗꯨ ꯇꯨꯝꯗꯨꯅ ꯂꯩꯔꯝꯕ ꯅꯦꯜꯁꯟꯁꯨ ꯇꯥꯔꯛꯂꯗꯨꯅ ꯃꯤꯠꯀꯞ ꯊꯣꯛꯂꯛꯄꯗꯗꯤ ꯂꯩꯁꯅꯥꯅ ꯊꯛ ꯊꯛ ꯅꯤꯛꯇꯨꯅ ꯃꯅꯥꯀꯣꯡ ꯃꯦꯟꯁꯤꯟꯗꯨꯅ ꯂꯩꯔꯝꯕꯗꯨ ꯎꯕꯗ ꯅꯦꯜꯁꯟ ꯐꯨꯛ ꯍꯧꯒꯠꯇꯨꯅ ꯂꯩꯁꯅꯥꯕꯨ ꯊꯦꯝꯖꯤꯜꯂꯤ. ꯃꯥꯁꯨ ꯃꯈꯣꯟꯁꯤꯡꯗꯨ ꯃꯌꯦꯛ ꯁꯦꯡꯅ ꯇꯥꯔꯕꯅꯤ. ꯑꯗꯨꯅ ꯂꯩꯁꯅꯥꯕꯨ ꯀꯤꯗꯅꯕ ꯍꯥꯏꯗꯨꯅ ꯊꯦꯝꯖꯤꯟꯕꯤꯔꯤ. ꯍꯥꯏꯖꯕꯒꯤ ꯋꯥꯅꯤ ꯅꯦꯜꯁꯟꯁꯨ ꯃꯈꯣꯜꯁꯤꯡ ꯑꯗꯨ ꯇꯥꯕꯗ ꯃꯁꯥꯗꯨ ꯀꯤꯕꯅꯗꯤ ꯌꯣꯝꯂꯕꯅꯤ. ꯑꯗꯨꯕꯨ ꯂꯩꯁꯅꯥꯅ ꯀꯤꯔꯤꯕꯗꯨ ꯎꯕꯗ ꯃꯍꯥꯛ ꯑꯀꯤꯕꯗꯨ ꯈꯪꯁꯤꯜꯂꯤ. ꯑꯁꯨꯝꯅ ꯂꯩꯔꯤꯉꯩ ꯑꯃꯨꯛ ꯃꯈꯣꯏꯅ ꯇꯨꯝꯂꯤꯕ ꯀꯥꯗꯨꯒꯤ ꯌꯦꯅꯈꯥꯗꯣꯝꯗ ꯀꯅꯥꯒꯨꯝꯕ ꯑꯃꯅ ꯆꯦꯟꯕꯒꯤ ꯃꯈꯣꯜ ꯇꯥꯏ. ꯑꯗꯨꯕꯨ ꯃꯈꯣꯏ ꯑꯅꯤ ꯈꯣꯟꯖꯦꯜ ꯑꯃꯠꯇ ꯊꯣꯛꯇꯨꯅ ꯇꯨꯃꯤꯟꯅ ꯂꯩꯔꯤ. ꯇꯟꯖꯥꯁꯤꯗ ꯑꯃꯨꯛ ꯊꯥꯜꯂꯝꯂꯤꯕ ꯕꯜꯕꯇꯨ ꯈꯪꯃꯨꯛ ꯃꯨꯠꯈ꯭ꯔꯤ. ꯑꯗꯨꯒ ꯉꯁꯥꯏ ꯀꯥ ꯃꯆꯥꯗꯨꯒꯤ ꯃꯅꯨꯡꯗ ꯂꯩꯍꯧꯕ ꯕꯣꯜ ꯑꯗꯨ ꯀꯅꯥꯒꯨꯝꯕ ꯑꯃꯅ ꯏꯃꯨꯡ ꯑꯗꯨꯗ ꯀꯥꯎꯗꯨꯅ ꯁꯥꯟꯅꯕꯒꯤ ꯃꯈꯣꯜꯗꯨ ꯇꯥꯔꯛꯄꯗꯗꯤ ꯂꯩꯁꯅꯥ ꯑꯁꯨꯛꯀꯤ ꯃꯇꯤꯛ ꯀꯤꯕ ꯍꯦꯟꯃꯜꯂꯛꯇꯨꯅ ꯀꯞꯂꯤ. ꯃꯄꯨꯔꯣꯏꯕ ꯅꯦꯜꯁꯟꯁꯨ ꯀꯔꯤ ꯇꯧꯅꯤ ꯈꯪꯗ꯭ꯔꯤ. ꯃꯥꯁꯨ ꯇꯁꯦꯡꯅ ꯀꯤꯔꯕꯅꯤ. ꯕꯣꯜꯗꯨ ꯀꯥꯎꯗꯨꯅ ꯁꯥꯟꯅꯔꯝꯂꯒ ꯑꯃꯨꯛ ꯂꯦꯞꯈ꯭ꯔꯤ. ꯀꯔꯤꯒꯨꯝꯕ ꯑꯃꯒꯤ ꯃꯈꯣꯜ ꯑꯃꯠꯇ ꯐꯥꯎꯕ ꯇꯥꯈꯤꯗ꯭ꯔꯤ. ꯍꯨꯏꯁꯤꯡꯅ ꯈꯣꯡꯕꯒꯤ ꯃꯈꯣꯜꯁꯨ ꯇꯥꯗ꯭ꯔꯤ. ꯀꯔꯤꯃꯠꯇ ꯇꯧꯔꯛꯇꯕꯗꯨꯗ ꯃꯈꯣꯏ ꯑꯅꯤ ꯀꯤꯕ ꯈꯔꯗꯤ ꯐꯔꯗꯨꯅ ꯃꯁꯥꯁꯤꯡꯁꯨ ꯐꯥꯊꯅꯕ ꯍꯣꯠꯅꯔꯤ. ꯇꯟꯖꯥꯗꯨꯗꯅꯤ ꯃꯨꯠꯂꯝꯕ ꯃꯩ ꯑꯗꯨꯁꯨ ꯑꯃꯨꯛ ꯂꯥꯛꯂꯤ. ꯅꯦꯜꯁꯟꯅ ꯃꯍꯥꯛꯀꯤ ꯂꯣꯏꯅꯕꯤ ꯂꯩꯁꯅꯥꯕꯨ ꯇꯨꯝꯅꯅꯕ ꯍꯥꯏꯕꯗꯒꯤ ꯂꯩꯁꯅꯥ ꯇꯞꯅ ꯑꯃꯨꯛ ꯍꯤꯞꯊꯩ. ꯑꯗꯨꯕꯨ ꯅꯦꯇꯥꯅ ꯐꯖꯅ ꯐꯥꯎꯕ ꯍꯤꯞꯊꯗ꯭ꯔꯤꯉꯩꯗ ꯀꯥ ꯃꯆꯥꯗꯨꯗꯒꯤ ꯅꯤꯄꯥ ꯃꯆꯥ ꯑꯃꯒꯤ ꯈꯣꯟꯖꯦꯜꯅ ꯀꯞꯄꯒꯤ ꯃꯈꯣꯜ ꯇꯥꯕ ꯍꯧꯔꯛꯂꯤ. ꯍꯟꯗꯛ ꯃꯨꯛꯇꯤ ꯂꯩꯁꯅꯥ ꯐꯨꯛ ꯍꯧꯒꯠꯂꯒ ꯅꯦꯜꯁꯟꯒꯤ ꯃꯈꯨꯠꯇ ꯀꯟꯅ ꯄꯥꯏꯁꯤꯜꯂꯒ ꯂꯩ. ꯃꯇꯧꯗꯨꯗ ꯅꯦꯜꯁꯟꯗꯤ ꯀꯤꯔꯝꯕꯗꯒꯤ ꯁꯥꯎꯅꯤꯡꯕ ꯑꯃ ꯌꯥꯎꯁꯤꯜꯂꯛꯂꯤ. ꯑꯗꯨꯅ ꯐꯨꯛ ꯍꯧꯒꯠꯂꯒ ꯁꯥꯎꯅ ꯆꯠꯀꯦ ꯇꯧꯏ. ꯑꯗꯨꯕꯨ ꯂꯩꯁꯅꯥꯅ ꯐꯥꯔꯒ ꯀꯤꯅ ꯍꯥꯏꯔꯛꯏ, ꯀꯩꯅꯣ ꯗꯗꯥ, ꯀꯗꯥꯏ ꯆꯠꯀꯦ ꯍꯥꯏꯕꯅꯣ? ꯅꯦꯜꯁꯟ ꯂꯩꯁꯅꯥꯗ ꯍꯥꯏꯐꯦꯠ ꯌꯦꯡꯂꯒ, ꯑꯩ ꯀꯔꯤꯅꯣ ꯍꯥꯏꯕꯗꯣ ꯑꯃꯨꯛꯇ ꯌꯦꯡꯂꯨꯒꯦ. ꯅꯪ ꯁꯤꯗ ꯂꯦꯡꯗꯅ ꯂꯩꯔꯝꯃꯣ, ꯑꯩ ꯊꯨꯅ ꯂꯥꯛꯀꯦ. ꯂꯩꯁꯅꯥꯅ, ꯑꯩꯁꯨ ꯂꯥꯛꯀꯦ.
ꯅꯦꯜꯁꯟ ꯂꯩꯁꯅꯥꯕꯨ ꯑꯃꯨꯛꯇꯪ ꯃꯀꯣꯛꯇ ꯅꯥꯟꯊꯕꯤꯔꯝꯂꯒ ꯂꯩꯔꯝꯃꯣ ꯍꯥꯏꯕꯒꯤ ꯏꯪꯒꯤꯠ ꯇꯧꯔꯝꯂꯒ ꯊꯣꯛꯈ꯭ꯔꯤ ꯀꯥꯗꯨꯗꯒꯤ꯫ ꯅꯦꯜꯁꯟ ꯀꯥꯗꯨꯅ ꯂꯩꯔꯤꯕ ꯃꯥꯏꯀꯩ ꯑꯁꯣꯝꯗ ꯑꯁꯨꯝ ꯂꯥꯛꯄꯅ ꯌꯧꯔꯦ꯫ ꯁꯥꯎꯅ ꯀꯔꯤꯅꯣ ꯍꯥꯏꯗꯨꯅ ꯌꯦꯡꯒꯦ ꯈꯟꯅ ꯂꯥꯛꯄꯅꯤ, ꯑꯗꯨꯕꯨ ꯁꯨꯝ ꯅꯛꯁꯤꯜꯂꯛꯂꯒ ꯅꯤꯄꯥ ꯃꯆꯥꯗꯨꯅ ꯀꯞꯄꯒꯤ ꯃꯈꯣꯜꯗꯨ ꯃꯌꯦꯛ ꯁꯦꯡꯅ ꯇꯥꯔꯛꯄꯗꯨꯗꯗꯤ ꯍꯦꯟꯅ ꯀꯤꯕ ꯍꯥꯏꯕꯗꯨ ꯑꯣꯏꯔꯦ꯫ ꯑꯗꯨꯕꯨ ꯂꯥꯛꯂꯕꯅꯤꯅ ꯌꯦꯡꯗꯗꯤ ꯌꯦꯡꯂꯒꯦ ꯈꯟꯗꯨꯅ ꯅꯤꯄꯥ ꯑꯣꯏꯕꯒꯤ ꯊꯧꯅꯥ ꯄꯨꯝꯕ ꯄꯨꯊꯣꯛꯂꯒ ꯀꯥꯗꯨꯒꯤ ꯊꯣꯡꯗꯨ ꯐꯠ ꯍꯥꯡꯗꯨꯅ ꯌꯦꯡꯂꯛꯄꯗꯗꯤ ꯎꯔꯤ ꯀꯥꯗꯨꯒꯤ ꯃꯌꯥꯏꯃꯛꯇꯗ ꯀꯤꯔꯕ ꯃꯇꯧꯗ ꯅꯤꯄꯥ ꯃꯆꯥ ꯑꯃꯅ ꯊꯧꯔꯤ ꯌꯥꯟꯗꯨꯅ ꯃꯁꯥꯗꯨ ꯐ꯭ꯔꯦ ꯐ꯭ꯔꯦ ꯍꯥꯏꯗꯨꯅ ꯂꯩꯔꯝꯂꯤꯕꯗꯨ꯫ ꯃꯗꯨ ꯎꯕꯗꯗꯤ ꯅꯦꯜꯁꯟ ꯑꯃꯨꯛꯇꯪ ꯀꯟꯅ ꯂꯥꯎꯔꯝꯂꯒ ꯂꯩꯁꯅꯥꯅ ꯂꯩꯔꯤꯕ ꯃꯈꯣꯏꯒꯤ ꯐꯃꯨꯡ ꯀꯥ ꯇꯝꯅ ꯀꯟꯅ ꯆꯦꯜꯂꯛꯏ꯫ ꯂꯩꯁꯅꯥꯁꯨ ꯃꯄꯨꯔꯣꯏꯕꯅ ꯂꯥꯎꯕꯒꯤ ꯃꯈꯣꯜ ꯇꯥꯕꯗ ꯀꯔꯤ ꯇꯧꯔꯕꯖꯥꯠꯅꯣ ꯈꯟꯗꯨꯅ ꯐꯃꯨꯡꯗꯒꯤ ꯀꯨꯝꯊꯔꯒ ꯂꯥꯛꯀꯦ ꯇꯧꯕꯗꯗꯤ ꯅꯦꯜꯁꯟꯅ ꯀꯟꯅ ꯆꯦꯜꯂꯛꯂꯤꯕꯗꯨ ꯎꯕꯗ "ꯀꯩꯗꯧꯔꯦ ꯗꯗꯥ? ꯀꯩꯗꯧꯔꯒꯦ? ꯀꯔꯤ ꯊꯦꯡꯅꯔꯛꯏꯅꯣ?" ꯅꯦꯜꯁꯟ ꯋꯥꯈꯜ ꯃꯥꯡꯗꯦ ꯍꯥꯏꯕꯗ ꯃꯉꯥꯏꯔꯤ꯫ ꯀꯤꯔꯕ ꯁꯛꯇꯝ ꯂꯩꯍꯧꯔꯤꯕ ꯃꯇꯧꯗꯨ ꯎꯕꯗ ꯃꯥ ꯋꯥ ꯉꯥꯡꯕ ꯉꯝꯗ꯭ꯔꯤ꯫ ꯃꯁꯥꯗꯨ ꯇꯔꯪ ꯑꯃꯗ ꯂꯩꯕꯒꯨꯝ ꯇꯧꯔꯤ꯫ ꯃꯄꯨꯔꯣꯏꯕꯒꯤ ꯃꯇꯧꯗꯨꯗ ꯂꯩꯁꯅꯥ ꯄꯥꯈꯠꯂꯛꯂꯗꯨꯅ ꯀꯔꯤ ꯇꯧꯁꯤꯒꯦ ꯍꯥꯏꯗꯨꯅ ꯈꯜꯂꯒ ꯑꯀꯣꯏꯕꯗꯨꯗ ꯀꯣꯌꯦꯡ ꯌꯦꯡꯂꯛꯄꯗꯗꯤ ꯏꯁꯤꯡ ꯊꯝꯕꯒꯤ ꯂꯩꯔꯤꯕ ꯇꯦꯕꯜꯗꯨꯗ ꯃꯩꯈꯦꯠ ꯑꯃ ꯂꯩꯔꯤꯕꯗꯨ ꯎꯔꯦ꯫ ꯆꯪꯁꯤꯟꯗꯨꯅ ꯃꯩꯈꯦꯠ ꯑꯗꯨꯕꯨ ꯇꯥꯞ ꯂꯧꯔꯒ ꯈꯦꯠꯇꯨꯅ ꯅꯦꯜꯁꯟꯕꯨ ꯃꯩ ꯑꯣꯛꯊꯣꯛꯄꯤꯔꯤ꯫ ꯑꯌꯦꯡꯕ ꯑꯃꯗ ꯌꯦꯡꯗꯨꯅ ꯇꯔꯪ ꯑꯃꯗ ꯂꯩꯔꯝꯕ ꯅꯦꯜꯁꯟꯗꯨ ꯂꯩꯁꯅꯥꯅ ꯃꯩ ꯑꯣꯛꯊꯣꯛꯄꯤꯔꯛꯄꯗꯨꯗꯗꯤ ꯒ꯭ꯌꯥꯟ ꯈꯪꯂꯛꯄꯒꯨꯝꯅ ꯃꯁꯥꯗꯨ ꯈꯖꯤꯛꯇꯪ ꯂꯦꯡꯂꯒ ꯃꯃꯤꯠꯇꯨꯅ ꯂꯩꯁꯅꯥꯗ ꯃꯨꯟꯅ ꯌꯦꯡꯉꯛꯏ꯫ ꯂꯩꯁꯅꯥꯁꯨ ꯃꯄꯨꯔꯣꯏꯕꯕꯨ ꯏꯁꯤꯡ ꯈꯔ ꯄꯤꯊꯛꯄꯗꯒꯤꯗꯤ ꯅꯦꯜꯁꯟꯗꯨ ꯋꯥꯈꯜ ꯈꯖꯤꯛꯇꯪ ꯐꯥꯊꯩ꯫ ꯑꯗꯨꯕꯨ ꯃꯥꯅ ꯎꯈꯤꯕꯗꯨꯗꯤ ꯃꯃꯤꯠꯇꯨꯗ ꯑꯗꯨꯝ ꯎꯗꯨꯅꯇ ꯂꯩꯔꯕꯅꯤ꯫ ꯑꯁꯨꯝꯅ ꯀꯤꯅ ꯂꯩꯔꯛꯄꯅ ꯍꯧꯖꯤꯛꯀꯤ ꯅꯣꯡ ꯇꯞꯅ ꯉꯥꯟꯊꯣꯔꯛꯂꯤ꯫ ꯇꯥꯔꯝꯕ ꯈꯣꯟꯖꯦꯜꯁꯤꯡ ꯑꯗꯨꯁꯨ ꯇꯥꯈꯤꯗ꯭ꯔꯤ꯫ ꯂꯩꯁꯅꯥ ꯍꯧꯒꯠꯇꯨꯅ ꯃꯁꯥꯒꯤ ꯊꯕꯛ ꯏꯪꯈꯥꯡ ꯂꯣꯏꯁꯤꯜꯂꯤ꯫ ꯅꯦꯜꯁꯟꯗꯤ ꯅꯣꯡ ꯄꯨꯡ ꯉꯥꯜꯂꯕ ꯃꯇꯝ ꯑꯗꯨ ꯐꯥꯎꯕ ꯃꯁꯥꯗꯨ ꯀꯤꯕ ꯍꯟꯗꯦ꯫ ꯑꯗꯨꯕꯨ ꯃꯍꯥꯛ ꯁꯨꯃꯥꯏꯅ ꯁꯨꯝ ꯇꯧꯔꯒ ꯂꯩꯔꯕꯗꯤ ꯌꯥꯔꯔꯣꯏ ꯈꯟꯗꯨꯅ ꯍꯧꯒꯠꯂꯒ ꯃꯁꯥ ꯃꯎ ꯁꯦꯡꯗꯣꯛꯂꯒ ꯂꯩꯁꯅꯥꯒ ꯂꯣꯏꯅꯗꯨꯅ ꯆꯥꯕ ꯌꯥꯕ ꯈꯔ ꯆꯥꯔꯦ ꯍꯥꯏꯔꯒ ꯂꯣꯏꯁꯤꯜꯂꯕ ꯃꯇꯨꯡ ꯅꯦꯜꯁꯟꯅ ꯒꯥꯔꯤꯗꯨ ꯊꯧꯔꯒ ꯃꯈꯣꯏ ꯑꯅꯤ ꯊꯣꯔꯛꯂꯤ꯫ ꯁꯨꯝ ꯊꯣꯔꯛꯂꯒ ꯏꯍꯥꯟ ꯍꯥꯟꯅ ꯂꯩꯔꯝꯕ ꯗꯨꯀꯥꯟꯗꯨꯗ ꯆꯪꯗꯨꯅ ꯅꯦꯜꯁꯟꯅ ꯍꯪꯂꯤ, "ꯏꯅꯦ, ꯀꯩꯅꯣꯝꯇ ꯍꯪꯖꯒꯦ?" ꯗꯨꯀꯥꯟ ꯐꯝꯂꯤꯕꯤ ꯅꯨꯄꯤꯗꯨꯅ "ꯀꯩ ꯍꯪꯒꯦ ꯍꯥꯏꯕꯅꯣꯅꯦ ꯏꯕꯨꯡꯉꯣ?" ꯅꯦꯜꯁꯟꯅ "ꯁ꯭ꯋꯥꯏꯁꯤꯗ ꯏꯅꯦꯅ ꯈꯪꯕ ꯃꯥꯏꯕ ꯑꯍꯩꯕꯒ ꯂꯩꯕ꯭ꯔꯥ?" ꯅꯨꯄꯤꯗꯨꯅ "ꯑꯅꯛꯄ ꯁ꯭ꯋꯥꯏꯁꯤꯗꯗꯤ ꯂꯩꯇꯦꯅꯦ ꯏꯕꯨꯡꯉꯣ, ꯑꯗꯨꯕꯨ ꯃꯥꯏꯕ ꯑꯃꯗꯤ ꯂꯩ, ꯁꯤꯗꯒꯤ ꯈꯔꯕꯨꯗꯤ ꯂꯥꯞꯄꯤ, ꯑꯩꯅ ꯈꯪꯕ ꯃꯥꯏꯕꯅꯦ, ꯏꯁ ꯌꯥꯝꯅ ꯍꯩꯈ꯭ꯔꯕ ꯖꯥꯠꯅꯤꯗ." ꯅꯨꯄꯤꯗꯨꯒꯤ ꯋꯥꯗꯨꯗ ꯅꯦꯜꯁꯟ ꯐꯠ ꯍꯪꯉꯛꯏ, "ꯀꯔꯤ ꯂꯝꯗ ꯂꯩꯕꯅꯣ? ꯃꯃꯤꯡꯅ ꯀꯔꯤ ꯀꯧꯕꯒꯦ ꯃꯥꯏꯕꯗꯨꯕꯣ? ꯑꯃꯨꯛꯇ ꯍꯥꯏꯕꯤꯔꯛꯎꯕ ꯏꯅꯦ." ꯅꯦꯜꯁꯟꯒꯤ ꯃꯇꯧꯗꯨꯗ ꯅꯨꯄꯤꯗꯨꯅ "ꯏꯕꯨꯡꯉꯣ, ꯅꯪꯕꯨ ꯀꯔꯤ ꯂꯝꯗꯒꯤꯅꯣꯅꯦ? ꯑꯃꯨꯛꯇꯁꯨ ꯎꯈꯤꯗ꯭ꯔꯤ." ꯅꯦꯜꯁꯟꯅ ꯅꯨꯄꯤꯗꯨꯗ ꯃꯥꯅ ꯏꯪꯈꯣꯜ ꯂꯩꯍꯧꯕ ꯌꯨꯝꯗꯨꯗ ꯅꯧꯅ ꯍꯣꯡꯂꯛꯇꯨꯅ ꯂꯩꯕꯅꯤ ꯍꯥꯏꯗꯨꯅ ꯇꯥꯛꯏ꯫ ꯌꯨꯝꯗꯨ ꯍꯦꯛ ꯇꯥꯛꯂꯨꯕꯗꯒꯤ ꯅꯨꯄꯤꯗꯨ ꯑꯗꯨꯝ ꯒ꯭ꯌꯥꯟ ꯇꯥꯔꯤ꯫ ꯌꯨꯝꯗꯨꯗ ꯂꯩꯕꯗ ꯀꯔꯤꯒꯨꯝꯕ ꯈꯔ ꯅꯤꯄꯥ ꯑꯁꯤꯗ ꯇꯧꯔꯝꯂꯒꯅꯤ ꯍꯥꯏꯕꯁꯤ ꯃꯍꯥꯛ ꯈꯪꯏ꯫ ꯑꯗꯨꯅ ꯅꯦꯜꯁꯟꯒꯤ ꯃꯇꯧꯗꯨꯗ ꯅꯨꯡꯉꯥꯏꯇ꯭ꯔꯗꯨꯅ ꯋꯥ ꯃꯈꯥ ꯁꯥꯡꯊꯗꯨꯅ ꯃꯍꯥꯛꯅ ꯈꯪꯕ ꯃꯥꯏꯕꯗꯨꯒꯤ ꯃꯃꯤꯡ ꯂꯩꯐꯝ ꯇꯥꯛꯄꯤꯔꯛꯏ꯫ ꯅꯦꯜꯁꯟ ꯍꯔꯥꯎꯅ ꯅꯨꯄꯤꯗꯨꯗ ꯊꯥꯒꯠ ꯋꯥꯍꯩ ꯍꯥꯏꯔꯝꯂꯒ ꯒꯥꯔꯤꯗꯨ ꯊꯧꯗꯨꯅ ꯆꯠꯈ꯭ꯔꯤ꯫ ꯅꯨꯄꯤꯗꯨꯁꯨ ꯃꯈꯣꯏꯅ ꯆꯠꯈꯤꯕꯗꯨ ꯌꯦꯡꯗꯨꯅ ꯂꯩꯍꯧꯏ꯫ ꯃꯆꯤꯜꯗꯁꯨ ꯇꯞꯅ ꯁꯣꯜꯂꯤ, "ꯑꯣ, ꯅꯨꯡꯉꯥꯏꯇꯦꯗ, ꯗꯁꯥ ꯇꯥꯔꯦꯗꯣ." ꯅꯨꯄꯤꯗꯨꯅ ꯇꯥꯛꯂꯛꯄ ꯂꯝꯗꯣ ꯌꯧꯔꯗꯨꯅ ꯃꯥꯏꯕꯗꯨꯒꯤ ꯃꯃꯤꯡ ꯍꯪꯕꯗꯗꯤ ꯃꯃꯤꯡ ꯆꯠꯄ ꯃꯥꯏꯕ ꯑꯣꯏꯕꯅ ꯏꯔꯥꯏ ꯂꯥꯏꯅ ꯐꯪꯕꯗꯒꯤ ꯃꯥꯏꯕꯗꯨꯒꯤ ꯃꯌꯨꯝꯗ ꯃꯈꯣꯏ ꯑꯅꯤ ꯆꯪꯃꯤꯟꯅꯔꯛꯏ꯫ ꯌꯨꯝꯗꯨ ꯏꯆꯤꯛ ꯆꯤꯛꯏ, ꯀꯅꯥꯁꯨ ꯂꯩꯇꯕꯒꯨꯝ ꯇꯧꯏ꯫ ꯑꯗꯨꯕꯨ ꯁꯨꯝ ꯆꯪꯁꯤꯜꯂꯛꯄꯗ ꯃꯥꯡꯒꯣꯜꯗꯨꯗ ꯑꯍꯜ ꯑꯃ ꯃꯁꯥ ꯉꯝꯗꯕꯒꯤ ꯃꯑꯣꯡꯗ ꯍꯤꯞꯇꯨꯅ ꯂꯩꯔꯝꯂꯤꯕꯗꯨ ꯎꯕꯗ ꯅꯦꯜꯁꯟꯅ ꯇꯞꯅ ꯀꯧꯔꯛꯏ, "ꯀꯩꯅꯣꯝꯇ ꯍꯪꯖꯒꯦꯕ?" ꯍꯤꯞꯇꯨꯅ ꯂꯩꯔꯝꯕ ꯑꯍꯜ ꯑꯗꯨꯅ ꯇꯞꯅ ꯍꯧꯒꯠꯂꯛꯂꯒ ꯈꯨꯝꯃꯛꯏ, "ꯀꯅꯥ ꯍꯪꯕꯅꯣ ꯏꯕꯨꯡꯉꯣ?" ꯅꯦꯜꯁꯟꯅ "ꯑꯣꯖꯥ ꯃꯥꯏꯕ ꯇꯣꯃꯥꯜ ꯈꯣꯏꯒꯤ ꯌꯨꯝꯁꯤꯕꯨ ꯁꯤ ꯅꯠꯇ꯭ꯔꯥ?" ꯃꯥꯏꯕ ꯇꯣꯃꯥꯜꯅ "ꯃꯥꯅꯤꯅꯦ, ꯑꯩꯅꯤꯅꯦ,
이사세 ꯉꯝꯗꯕꯗꯒꯤ ꯑꯩ ꯃꯤ ꯌꯦꯡꯗꯕ ꯅꯨꯃꯤꯠ 6ꯅꯤꯃꯨꯛ ꯁꯨꯔꯛꯂꯦ. ꯑꯗꯨꯅ ꯏꯕꯨꯡꯉꯣ, ꯀꯔꯤ ꯌꯦꯡꯕ ꯂꯥꯛꯄꯅꯣ? ꯌꯥꯔꯒꯗꯤ ꯀꯅꯥꯒꯨꯝꯕ ꯑꯃꯥꯏꯕ ꯑꯃꯗ ꯑꯣꯏꯅ ꯌꯦꯡꯍꯜꯂꯣ. ꯅꯦꯜꯁꯟ ꯂꯩꯁꯅꯥꯗ ꯌꯦꯡꯉꯛꯏ. ꯑꯗꯨꯕꯨ ꯂꯩꯁꯅꯥꯅ ꯑꯇꯞꯄ ꯈꯣꯟꯖꯦꯜꯗ ꯅꯣꯟꯖꯅ ꯍꯥꯏꯖꯔꯛꯏ. ꯑꯣꯖꯥ, ꯅꯆꯥꯁꯤꯡꯕꯨ ꯅꯨꯡꯁꯤꯕꯤꯗꯨꯅ ꯑꯃꯨꯛꯇꯪꯗꯤ ꯌꯦꯡꯕꯤꯌꯨ. ꯑꯩꯈꯣꯏꯅ ꯂꯩꯔꯤꯕ ꯌꯨꯝꯗꯣ ꯑꯀꯤꯕꯇꯅ ꯊꯜꯂꯤ, ꯂꯩꯕ ꯉꯝꯗ꯭ꯔꯤ. ꯑꯩꯈꯣꯏꯅ ꯈꯪꯕ ꯑꯇꯣꯞꯄ ꯃꯥꯏꯕꯁꯨ ꯂꯩꯖꯗꯦ. ꯅꯆꯥꯁꯤꯡꯕꯨ ꯅꯨꯡꯁꯤꯕꯤꯌꯨ, ꯆꯥꯟꯕꯤꯌꯨ. ꯂꯩꯁꯅꯥꯒꯤ ꯊꯋꯥꯏ ꯋꯥꯅ ꯁꯦꯡꯅ ꯍꯥꯏꯖꯔꯛꯂꯤꯕ ꯋꯥꯗꯨ ꯇꯥꯕꯗ ꯃꯥꯏꯕ ꯇꯣꯃꯥꯜꯗꯨ ꯇꯞꯅ ꯍꯧꯒꯠꯂꯛꯂꯒ ꯏꯃꯨꯡꯗ ꯑꯣꯟꯁꯤꯟꯗꯨꯅ ꯍꯥꯏꯔꯛꯏ. ꯅꯣꯏ ꯀꯅꯥ ꯂꯩꯒꯦꯅꯦ? ꯐꯤꯗꯥ ꯑꯅꯤꯇ ꯄꯨꯊꯣꯔꯛꯎ. ꯂꯩꯁꯅꯥ ꯍꯣꯏꯗ ꯑꯃꯨꯛ ꯑꯣꯟꯁꯤꯜꯂꯒ ꯍꯥꯏꯔꯛꯏ. ꯀꯥꯈꯠꯂꯛꯎ, ꯀꯥꯈꯠꯂꯛꯎ. ꯉꯥꯏꯍꯥꯛ ꯂꯩꯔꯒ ꯃꯧ ꯅꯍꯥ ꯑꯃꯅ ꯇꯨꯜ 2 ꯄꯨꯊꯣꯔꯛꯇꯨꯅ ꯊꯝꯃꯤ. ꯑꯗꯨꯒ ꯃꯈꯣꯏ ꯑꯅꯤꯗ ꯐꯝꯕꯤꯌꯨ ꯍꯥꯏꯗꯨꯅ ꯍꯥꯏꯔꯝꯂꯒ ꯇꯣꯃꯥꯜꯗ ꯑꯣꯟꯁꯤꯟꯗꯨꯅ ꯍꯪꯉꯛꯏ. ꯕꯕꯥ, ꯀꯔꯤ ꯄꯨꯊꯣꯛꯆꯔꯛꯎꯒꯦ? ꯇꯣꯃꯥꯜꯅ ꯏꯁꯤꯡ ꯑꯁꯦꯡꯕ ꯈꯨꯖꯥꯏ ꯑꯃꯒ ꯑꯩꯒꯤ ꯄꯣꯠ ꯆꯩꯒꯗꯣ ꯄꯨꯊꯣꯔꯛꯎ ꯏꯕꯦꯝꯃ. ꯅꯨꯄꯤꯗꯣ ꯑꯃꯨꯛ ꯏꯃꯨꯡꯗ ꯄ꯭ꯔꯞ ꯆꯪꯈ꯭ꯔꯒ ꯇꯣꯃꯥꯜꯅ ꯍꯥꯏꯕ ꯄꯣꯠ ꯆꯩꯁꯤꯡꯗꯨ ꯄꯨꯊꯣꯔꯛꯇꯨꯅ ꯇꯣꯃꯥꯜꯒꯤ ꯃꯃꯥꯡꯗ ꯊꯅꯝꯂꯒ ꯏꯃꯨꯡꯗ ꯆꯪꯈ꯭ꯔꯤ. ꯇꯣꯃꯥꯜꯅ ꯅꯦꯜꯁꯟꯗ ꯌꯦꯡꯗꯨꯅ ꯍꯥꯏꯔꯛꯏ. ꯏꯕꯨꯡꯉꯣ, ꯅꯪꯒꯤ ꯈꯨꯠꯇꯣ ꯑꯃꯨꯛꯇ ꯄꯤꯔꯛꯎ. ꯅꯦꯜꯁꯟ ꯃꯈꯨꯠꯇꯣ ꯄꯤ. ꯇꯣꯃꯥꯜ ꯅꯦꯜꯁꯟꯒꯤ ꯃꯈꯨꯠꯇꯣ ꯄꯥꯏꯗꯨꯅ ꯃꯨꯟꯅ ꯃꯃꯤꯠ ꯎꯏꯁꯟꯗꯨꯅ ꯌꯦꯡꯂꯤ. ꯑꯗꯨꯒ ꯑꯃꯨꯛ ꯃꯃꯤꯠ ꯄꯥꯡꯊꯣꯔꯛꯂꯒ ꯃꯥꯒꯤ ꯄꯣꯠ ꯆꯩꯁꯤꯡꯗꯨ ꯄꯨꯊꯣꯔꯛꯇꯨꯅ ꯀꯔꯤꯅꯣ ꯈꯔ ꯌꯦꯡꯂꯕ ꯃꯇꯨꯡꯗ ꯁꯣꯔ ꯁꯥꯡꯅ ꯍꯣꯟꯊꯔꯒ ꯃꯥꯏꯕ ꯇꯣꯃꯥꯜꯅ ꯍꯥꯏꯔꯛꯏ. ꯏꯕꯨꯡꯉꯣ, ꯃꯣꯏꯅ ꯍꯧꯖꯤꯛ ꯂꯩꯔꯤꯕ ꯌꯨꯝꯁꯤꯗꯤ ꯅꯤꯡꯉꯝꯗꯅ ꯁꯤꯈ꯭ꯔꯕ ꯅꯤꯄꯥ ꯃꯆꯥ ꯑꯃꯒꯤ ꯊꯋꯥꯏ ꯑꯃ ꯂꯩꯕꯒꯨꯝ ꯎꯏꯅꯦ. ꯃꯗꯨꯅꯅꯤ ꯅꯈꯣꯏꯗ ꯑꯀꯤ ꯑꯈꯪ ꯄꯤꯔꯛꯂꯤ ꯍꯥꯏꯔꯤꯕꯗꯣ. ꯃꯥꯏꯕꯗꯨꯒꯤ ꯋꯥꯗꯨ ꯇꯥꯕꯗ ꯅꯦꯜꯁꯟꯅ ꯆꯨꯝꯃꯤ ꯑꯣꯖꯥ, ꯅꯤꯄꯥ ꯃꯆꯥꯅꯤ. ꯁꯤ ꯍꯥꯏꯔꯒ ꯃꯉꯣꯟꯗ ꯊꯣꯛꯈꯤꯕ ꯊꯦꯡꯅꯈ꯭ꯔꯤꯕ ꯊꯧꯗꯣꯛ ꯄꯨꯝꯅꯃꯛ ꯇꯝꯃꯤ. ꯇꯝꯂꯤꯕ ꯄꯥꯎꯗꯨ ꯇꯥꯔꯕ ꯃꯇꯨꯡꯗ ꯇꯣꯃꯥꯜꯅ ꯅꯪꯅ ꯍꯥꯏꯔꯤꯕ ꯌꯨꯝꯗꯨꯗ ꯍꯥꯟꯅ ꯂꯩꯔꯝꯕ ꯅꯈꯣꯏꯗ ꯌꯨꯝꯗꯨꯕꯨ ꯌꯣꯜꯂꯝꯂꯤꯕ ꯅꯤꯄꯥꯗꯨ ꯃꯗꯨ ꯄꯨꯗꯨꯅ ꯑꯩꯒꯤꯗ ꯂꯥꯛꯎ. ꯑꯗꯨꯒ ꯇꯥꯟꯅꯔꯁꯤ. ꯁꯣꯏꯗꯅ ꯐꯒꯅꯤꯗ, ꯀꯔꯤꯁꯨ ꯇꯧꯔꯣꯏ. 마부 부라가 묵당디 라우고 마이바나 하이르리바 와도 따바다 라이스나 넬산 아마나 아마데 옌나이 와디 낭나디 아드보 넬산나 오자 이바도 혹시기 오이나디 빠우 파우나방 감드리 아두나 오자나 혹식 이음시다 떠오리바시 파나나바 까리놈다 신비오바 마두다 마이바두나 라이솔 소라바 라이길랑 아니각 비락라가 하이레 셰셰 나코이 아니게 예 탕박 굿두다 시우 마두 시라바디야 나코이다 타와이두노 속바디 ngamloi고 asum tauduna nelsanna sial kharada khina oina kalamlaba matungda leisnaga loina duna thorakli gariyo thauduna sum lakpada kaithialdagi khoiju laikham khara laisi haina duna leiraba matungda yumlomda halakpada makhoi laikai yoramdagi leirak haijilakpaduda auto ama khangthau thausilakpaduga thingjinnagi taw maduda nelsan garigi brake to kanna neli लाइबक फाबना कनामतदी सुगौद्री ऑटो ड्राइवर अदु कुमथरकलगा नेल्सन गी मनाक्ता लागदुन हंगै तमो अशोक अपन यावदिको आई उजा हौद्री नेल्सन सु गारीदगी कुमथरकतुना सोक्तिये नंगदि गारीसु सोक्तब्रा ड्राइवर दुना सोक्तिये तमो ननाउसी हंदकसिदा साम इपांग पांगद्री ngarang tasu laikai iyamba ma yum hongbugi thiluba halakpatasu gari macha maga thengsinadana phanglakpa baradu loinamak lahodana tawribanini nipa aduna hairibadu tarubada nelson nipa adu thangai yum hongbugi thiluba haibadi kanano nipa aduna laikai iyambanida maming budi khambakau nelson auto driver dudagi khambabu thilamba mafamadu phachana hanglaba matungda garida amuk thuna karaklaga laisnada pau pumnamaktam aduga makoyani yumda changdana khambana laihawi hairiba mafamdu tamnalhai matamsi nungthilgi pung ani makhairom tasilaklabani asumna sum hang duna lakpana
ꯃꯤꯅ ꯇꯥꯛꯂꯛꯄ ꯌꯨꯝ ꯍꯣꯡꯂꯛꯄ ꯀꯨꯏꯗ꯭ꯔꯤ ꯍꯥꯏꯕ ꯈꯝꯕꯅ ꯂꯩꯔꯤꯕ ꯌꯨꯝ ꯑꯗꯨꯗ ꯆꯪꯉꯛꯏ. ꯁꯨꯝ ꯆꯪꯂꯛꯄꯗ ꯈꯝꯕꯅ ꯊꯕꯛ ꯑꯃ ꯆꯠꯀꯗꯕꯒꯤ ꯃꯑꯣꯡꯗ ꯈꯣꯡꯎꯞ ꯇꯣꯡꯗꯨꯅ ꯂꯩꯔꯝꯂꯤꯕꯗꯨ ꯎꯕꯗ ꯅꯦꯜꯁꯟ ꯊꯨꯅ ꯌꯥꯡꯅ ꯄꯔꯞ ꯄꯔꯞ ꯆꯪꯁꯤꯜꯂꯤ. ꯑꯗꯨꯒ ꯈꯝꯕꯕꯨ ꯀꯧꯔꯛꯏ. ꯇꯥꯃꯣ. ꯈꯝꯕ ꯅꯦꯜꯁꯟꯅ ꯃꯃꯥꯡꯗ ꯂꯦꯞꯇꯨꯅ ꯂꯩꯔꯝꯕꯗꯨꯗ ꯉꯛꯅ ꯄꯥꯈꯠꯂꯞ ꯇꯧꯅ ꯍꯥꯏꯔꯛꯏ. ꯏꯕꯨꯡꯉꯣ, ꯅꯪꯗꯤ ꯁꯤꯗ ꯀꯃꯥꯏꯅ? ꯅꯦꯜꯁꯟ ꯁꯥꯎꯅꯤꯡꯂꯕꯅꯤ. ꯑꯗꯨ ꯐꯥꯊꯔꯒ ꯍꯥꯏꯔꯛꯏ. ꯇꯥꯃꯣꯅ ꯑꯩꯅ ꯇꯧꯕ ꯀꯣꯜ ꯄꯥꯏꯕꯤꯗ꯭ꯔꯤꯕꯗꯣ ꯀꯔꯤꯒꯤꯅꯣ? ꯈꯝꯕ ꯈꯨꯝꯐꯝ ꯈꯪꯗꯅ ꯏꯌꯥ ꯇꯧꯗꯨꯅ ꯂꯩꯔꯤꯉꯩ ꯏꯃꯨꯡꯗꯒꯤ ꯔꯥꯅꯤ ꯊꯣꯛꯂꯛꯂꯤ. ꯑꯗꯨꯕꯨ ꯃꯥꯁꯨ ꯅꯦꯜꯁꯟ ꯂꯩꯁꯅꯥꯒ ꯂꯣꯏꯅꯅ ꯂꯦꯞꯇꯨꯅ ꯂꯩꯔꯝꯕꯗꯨ ꯎꯕꯗ ꯆꯞ ꯂꯦꯞꯄꯤ. ꯈꯝꯕꯒ ꯃꯈꯣꯏ ꯑꯅꯤ ꯑꯃꯅ ꯑꯃꯗ ꯌꯦꯡꯅꯩ. ꯃꯈꯣꯏꯅꯤꯒꯤ ꯃꯇꯧꯗꯨ ꯎꯕꯗ ꯁꯦꯡꯅ ꯈꯪꯂꯤ. ꯌꯨꯝꯗꯨꯗ ꯇꯧꯔꯤꯕꯁꯤꯡꯁꯦ ꯃꯈꯣꯏꯅꯁꯨ ꯈꯪꯈꯤ ꯍꯥꯏꯕꯁꯤ. ꯃꯈꯣꯏꯅꯤꯒꯤ ꯃꯇꯧꯗꯨ ꯌꯦꯡꯂꯒ, ꯇꯥꯃꯣ, ꯑꯁꯦꯡꯕꯗꯣ ꯍꯥꯏꯕꯤꯌꯨ. ꯑꯩꯈꯣꯏ ꯌꯨꯝꯗꯨꯗ ꯂꯩꯕ ꯉꯝꯗ꯭ꯔꯤ. ꯋꯥꯂꯣꯠ ꯄꯤꯒꯅꯨ. ꯄꯨꯛꯆꯦꯜ ꯑꯗꯨꯛ ꯌꯥꯝꯅ ꯄꯤꯛꯂꯤꯕꯗꯨꯕꯨ ꯀꯔꯤꯒꯤꯅꯣ? ꯈꯝꯕ ꯐꯅ ꯃꯍꯥꯛꯅ ꯂꯩꯊꯣꯛꯅꯕ ꯇꯧꯔꯕꯁꯨ ꯆꯦꯟꯕ ꯌꯥꯔꯔꯣꯏ ꯈꯜꯂꯗꯨꯅ ꯍꯥꯏꯔꯛꯏ. ꯑꯩ ꯍꯥꯏꯒꯦ. ꯅꯣꯏꯗ ꯑꯩ ꯂꯣꯏꯅꯃꯛ ꯍꯥꯏꯔꯒꯦ. ꯀꯥꯈꯠꯂꯛꯎ. ꯁꯤ ꯍꯥꯏꯔꯒ ꯊꯥꯔꯤꯕ ꯁꯣꯐꯥꯗꯨꯗ ꯃꯈꯣꯏ ꯃꯔꯤ ꯂꯣꯏꯅꯃꯛ ꯐꯝꯃꯤꯟꯅꯔꯤ. ꯑꯗꯨꯒ ꯈꯝꯕꯅ ꯍꯧꯈ꯭ꯔꯕ ꯋꯥꯔꯤ ꯑꯗꯨ ꯂꯤꯕ ꯍꯧꯔꯛꯏ. ꯑꯩꯒꯤ ꯏꯆꯥꯅꯤꯄꯥ ꯉꯥꯛꯇ ꯐꯥꯏꯕꯣꯛ ꯑꯃ ꯐꯪꯖꯈꯤ. ꯃꯈꯣꯏ ꯑꯅꯤꯕꯨ ꯐꯪꯖꯕꯗ ꯑꯩ ꯑꯃꯗꯤ ꯃꯃꯥ ꯑꯩꯈꯣꯏ ꯑꯅꯤ ꯑꯁꯨꯛꯀꯤ ꯃꯇꯤꯛ ꯍꯔꯥꯎꯖꯈꯤ. ꯃꯈꯣꯏ ꯑꯅꯤꯕꯨ ꯃꯍꯩ ꯃꯁꯤꯡ ꯇꯝꯍꯟꯗꯨꯅ ꯃꯤ ꯑꯃꯃꯝ ꯑꯣꯏꯅꯅꯕ ꯍꯥꯏꯗꯨꯅ ꯑꯩꯈꯣꯏꯅꯤꯅ ꯆꯦꯛꯁꯤꯟꯅ ꯁꯦꯟꯅꯖꯗꯨꯅ ꯌꯣꯛꯂꯛꯈꯤ. ꯑꯗꯨꯕꯨ ꯃꯈꯣꯏꯅ ꯄꯨꯡꯀꯛ ꯆꯥꯎꯔꯛꯄ ꯀ꯭ꯂꯥꯁ 4-5 ꯀꯥꯔꯛꯄ ꯃꯇꯝ ꯑꯁ꯭ꯋꯥꯏꯗ ꯑꯩꯒꯤ ꯏꯆꯥꯅꯤꯄꯥ ꯄꯤꯕ ꯂꯥꯏꯔꯤꯛꯇ ꯃꯊ꯭ꯋꯥꯏ ꯌꯥꯎꯗꯕꯤꯗ ꯕꯣꯜꯇ ꯁꯥꯟꯅꯗꯨꯅ ꯂꯩꯈꯤ. ꯑꯩꯅ ꯃꯥꯕꯨ ꯂꯥꯏꯔꯤꯛꯇ ꯁꯣꯏꯕ ꯇꯥꯔꯦ ꯈꯟꯗꯨꯅ ꯀꯌꯥ ꯑꯃ ꯆꯩꯗꯨꯅ ꯐꯨꯗꯨꯅ ꯕꯣꯜ ꯁꯥꯟꯅꯕꯗꯨ ꯇꯣꯛꯅꯕ ꯇꯧꯈꯤ. ꯑꯗꯨꯕꯨ ꯃꯥꯗꯤ ꯕꯣꯜ ꯁꯥꯟꯅꯕꯗꯨ ꯇꯣꯛꯎ ꯍꯥꯏꯕ ꯁꯨꯡꯌꯥ ꯌꯥꯈꯤꯗꯦ. ꯑꯁꯨꯝꯅ ꯁꯨꯝ ꯍꯧꯈꯤꯗꯨꯅ ꯄꯥꯏꯈꯣꯝꯕꯗꯤ ꯑꯦꯛꯖꯥꯝ ꯈꯨꯗꯤꯡꯗ ꯃꯀꯣꯛꯇ ꯊꯣꯡꯗꯨꯅ ꯃꯃꯥ ꯃꯄꯥ ꯑꯩꯈꯣꯏꯒꯤ ꯃꯥꯏ ꯄꯥꯛꯍꯟꯗꯨꯅꯇ ꯂꯥꯛꯈꯤ. ꯑꯗꯨꯒ ꯄꯤꯕꯥꯗꯤ ꯂꯥꯏꯔꯤꯛꯇ ꯊꯋꯥꯏ ꯌꯥꯎꯗꯨꯅ ꯕꯣꯜꯇ ꯊꯋꯥꯏ ꯂꯨꯞꯇꯨꯅ ꯂꯩ. ꯃꯗꯨꯗ ꯋꯥꯈꯜ ꯊꯦꯟꯕ ꯑꯩꯅ ꯏꯆꯥ ꯑꯅꯤꯕꯨ ꯑꯁꯨꯛꯀꯤ ꯃꯇꯤꯛ ꯃꯥꯟꯅꯗꯕ ꯃꯤꯠꯌꯦꯡ ꯌꯦꯡꯗꯨꯅ ꯌꯣꯛꯂꯛꯈꯤ. ꯑꯩꯅ ꯍꯥꯏꯕ ꯏꯟꯗꯦ, ꯑꯩꯕꯨ ꯃꯤꯡꯆꯠ ꯊꯤꯍꯜꯂꯤ ꯍꯥꯏꯗꯅ ꯏꯆꯥ ꯄꯤꯕꯥꯕꯨ ꯑꯩꯅ ꯊꯤꯅ ꯇꯧꯕꯤꯕꯇ ꯅꯠꯇꯅ ꯏꯆꯥꯅꯤ ꯍꯥꯏꯕ ꯐꯥꯎꯕ ꯑꯩ ꯈꯜꯂꯛꯈꯤꯗꯦ. ꯏꯆꯥ ꯄꯥꯏꯈꯣꯝꯕꯇꯕꯨ ꯅꯤꯡꯗꯨꯅ ꯑꯩꯒꯤ ꯅꯨꯡꯁꯤꯕ ꯄꯨꯝꯕ ꯃꯉꯣꯟꯗ ꯂꯣꯏꯅꯃꯛ ꯂꯨꯞꯈꯤ. ꯃꯔꯝꯁꯤꯅ ꯑꯉꯥꯡ ꯑꯣꯏꯖꯔꯤꯕ ꯄꯤꯕꯥꯗꯤ ꯑꯁꯨꯛꯀꯤ ꯃꯇꯤꯛ ꯃꯄꯨꯛꯅꯤꯡ ꯅꯨꯡꯁꯤꯕ ꯄꯦꯟꯗꯕ ꯀꯌꯥꯅ ꯌꯣꯝꯗꯨꯅ ꯂꯩꯔꯛꯈꯤ. ꯃꯥꯕꯨ ꯅꯨꯡꯁꯤꯕꯤꯅꯕ ꯑꯩꯉꯣꯟꯗ ꯑꯃꯗꯤ ꯃꯃꯥꯗ ꯀꯦꯖꯕ, ꯑꯩꯈꯣꯏꯅ ꯍꯥꯏꯕ ꯏꯟꯕ ꯍꯧꯔꯛꯈꯤ. ꯑꯗꯨꯕꯨ ꯋꯥꯈꯜ ꯇꯥꯗ꯭ꯔꯕ ꯑꯩꯈꯣꯏ ꯑꯅꯤꯅ ꯏꯆꯥꯕꯨ ꯅꯨꯡꯁꯤꯕꯒꯤ ꯃꯤꯠꯌꯦꯡ ꯌꯦꯡꯈꯤꯗ꯭ꯔꯤ. ꯏꯆꯥꯕꯨ ꯏꯆꯥꯅꯤ ꯍꯥꯏꯅ ꯀꯥꯎꯒꯨꯝ ꯇꯧꯈꯤ. ꯑꯁꯨꯝꯅ ꯆꯥꯎꯅ ꯈꯦꯠꯅꯕ ꯑꯃ ꯊꯝꯗꯨꯅ ꯂꯩꯔꯛꯄꯅ ꯅꯣꯡꯃꯗꯤ ꯄꯥꯏꯈꯣꯝꯕꯒ ꯄꯤꯕꯥꯒ ꯕꯣꯜ ꯁꯥꯟꯅꯔꯝꯕꯗꯒꯤ ꯄꯥꯏꯈꯣꯝꯕꯅ ꯕꯣꯜꯗꯨ ꯀꯥꯎꯗ ꯁꯣꯏꯕꯗꯒꯤ ꯄꯨꯈ꯭ꯔꯤꯗ ꯇꯥꯁꯤꯟꯈꯤ. ꯃꯗꯨꯗ ꯄꯤꯕꯥꯅ ꯆꯩ ꯑꯃꯅ ꯂꯥꯝꯗꯨꯅ ꯕꯣꯜꯗꯨ ꯈꯨꯟꯅꯅꯕ ꯍꯣꯠꯅꯔꯤꯉꯩ ꯁꯣꯏꯕꯗꯒꯤ ꯄꯨꯈ꯭ꯔꯤꯗ ꯇꯥꯁꯤꯟꯈꯤ. ꯃꯗꯨꯗ ꯃꯥꯗꯤ ꯏꯔꯣꯏꯕ ꯍꯩꯇꯕꯅꯤꯅ ꯏꯁꯤꯡ ꯃꯅꯨꯡꯗ ꯏꯔꯥꯛꯅꯔꯤꯕꯗꯨ ꯎꯕꯗ ꯄꯥꯏꯈꯣꯝꯕꯅ ꯃꯃꯥ ꯃꯄꯥ ꯑꯩꯈꯣꯏꯕꯨ ꯀꯧꯗꯨꯅ ꯄꯤꯕꯥꯕꯨ ꯀꯟꯅꯅꯕ ꯂꯥꯎꯔꯛꯈꯤ. ꯄꯤꯕꯥꯁꯨ ꯃꯥꯕꯨ ꯀꯟꯕꯤꯅꯕ ꯀꯟꯅ ꯑꯩꯕꯨ ꯑꯃꯨꯛꯇ ꯀꯟꯕꯤꯌꯨ ꯍꯥꯏꯗꯨꯅ ꯂꯥꯎꯈꯤꯕꯅꯤ. ꯂꯥꯎꯅꯔꯤꯕꯗꯨ ꯇꯥꯕꯗꯒꯤ ꯆꯦꯟꯊꯣꯛꯇꯨꯅ ꯏꯁꯤꯡꯗ ꯏꯔꯥꯛꯅꯔꯤꯕ ꯄꯤꯕꯥꯕꯨ ꯂꯩꯃꯥꯏꯗ ꯄꯨꯈꯠꯂꯛꯈꯤ ꯑꯩꯅ. ꯃꯇꯝꯗꯨꯗ ꯏꯆꯥꯒꯤ ꯃꯥꯏꯊꯣꯡꯅ ꯃꯄꯥ ꯑꯩꯉꯣꯟꯗ ꯅꯨꯡꯁꯤꯅ ꯌꯦꯡꯈꯤꯕꯅꯤ. ꯑꯗꯨꯕꯨ ꯑꯩꯅꯗꯤ ꯁꯥꯎꯅꯤꯡꯗꯨꯅ ꯏꯆꯥꯕꯨ ꯊꯤꯅ ꯆꯩꯈꯤ. ꯁꯤꯔꯝꯂꯗꯤ ꯐꯒꯗꯕꯅꯤ, ꯉꯁꯤ ꯐꯥꯎꯕ ꯑꯐꯕ ꯊꯕꯛ ꯑꯃꯗꯤ ꯍꯦꯛ ꯇꯧꯗꯦ, ꯑꯣꯏꯔꯣꯏꯗꯕ ꯑꯉꯥꯡꯅꯤ, ꯀꯂꯝꯂꯣꯏꯗꯕꯅꯤ, ꯏꯁꯤꯡꯗ ꯏꯔꯥꯛꯅꯗꯨꯅ ꯁꯤꯖꯤꯟꯅꯕꯅꯤ ꯍꯥꯏꯗꯨꯅ ꯐꯥꯎꯕ ꯑꯩꯅ ꯆꯩꯈꯤꯕꯅꯤ. ꯑꯁꯨꯝꯅ ꯐꯥꯎꯕ ꯉꯥꯡꯍꯩꯗ꯭ꯔꯕ ꯈꯣꯟꯁꯤ ꯏꯆꯥꯗꯨꯗ ꯍꯥꯏꯈꯤꯕꯅꯤ ꯑꯩꯅ. ꯁꯤ ꯍꯥꯏꯔꯒ ꯈꯝꯕ ꯍꯤꯛ ꯂꯥꯎꯅ ꯀꯞꯄꯅꯤ. ꯔꯥꯅꯤꯁꯨ ꯀꯞꯂꯤ. ꯋꯥꯔꯤꯗꯨ ꯇꯥꯔꯤꯕ ꯅꯦꯜꯁꯟꯁꯨ ꯃꯄꯤꯔꯥ ꯆꯦꯜꯂꯤ. ꯑꯗꯨꯕꯨ ꯂꯩꯁꯅꯥꯗꯤ ꯃꯃꯤꯠꯇ ꯃꯆꯥ ꯎꯖꯗ꯭ꯔꯤꯕ ꯑꯣꯏꯕꯅ ꯑꯉꯥꯡꯗꯨꯒꯤ ꯋꯥꯔꯤ ꯇꯥꯕꯗ ꯌꯥꯝꯅ ꯅꯨꯡꯉꯥꯏꯇꯅ ꯀꯞꯂꯤ. ꯃꯄꯥꯅ ꯊꯤꯅ ꯆꯩꯕꯤꯔꯝꯂꯕ, ꯃꯃꯥꯅꯁꯨ ꯍꯟꯅ ꯌꯦꯡꯕꯤꯔꯝꯗꯅ ꯄꯥꯏꯈꯣꯝꯕꯕꯨ ꯄꯨꯗꯨꯅ ꯆꯪꯈ꯭ꯔꯕ ꯃꯇꯨꯡꯗ
ꯍꯧꯖꯤꯛꯇꯤ ꯄꯤꯕ ꯑꯉꯥꯡ ꯑꯣꯏꯖꯔꯕꯁꯨ ꯋꯥꯈꯜꯗ ꯑꯁꯨꯛꯀꯤ ꯃꯇꯤꯛ ꯅꯨꯡꯉꯥꯏꯇꯕ ꯐꯥꯎꯗꯨꯅ ꯃꯥꯒꯤ ꯂꯥꯏꯔꯤꯛ ꯄꯥꯐꯝ ꯑꯣꯏꯔꯤꯕ ꯀꯥ ꯃꯆꯥꯗꯨꯗ ꯍꯤꯛ ꯍꯤꯛ ꯂꯥꯎꯅ ꯀꯞꯂꯤ꯫ ꯑꯗꯨꯝꯅ ꯀꯨꯏꯅ ꯀꯞꯂꯝꯂꯕ ꯃꯇꯨꯡꯗ ꯊꯦꯝꯕꯤꯅꯕ ꯂꯩꯇꯕꯅ ꯋꯥꯈꯜꯗꯨ ꯐꯥꯊꯖꯕ ꯉꯝꯗꯕꯗꯒꯤ ꯀꯥꯗꯨꯗ ꯃꯁꯥ ꯃꯊꯟꯇ ꯊꯧꯔꯤ ꯌꯥꯟꯗꯨꯅ ꯁꯤꯖꯈꯤꯕꯅꯤ꯫ ꯃꯥꯅ ꯍꯦꯛ ꯁꯤꯈ꯭ꯔꯕ ꯃꯇꯨꯡꯗ ꯏꯃꯨꯡꯗꯨꯗ ꯑꯁꯨꯛꯀꯤ ꯃꯇꯤꯛ ꯇꯝꯅꯕ ꯑꯀꯤꯕ ꯊꯧꯗꯣꯛ ꯀꯌꯥ ꯊꯣꯛꯂꯛꯄꯗꯒꯤ ꯃꯁꯥ ꯃꯊꯟꯇ ꯊꯧꯔꯤ ꯌꯥꯟꯗꯨꯅ ꯁꯤꯖꯈꯤꯕꯅꯤ꯫ ꯃꯥꯅ ꯍꯦꯛ ꯁꯤꯈ꯭ꯔꯕ ꯃꯇꯨꯡꯗ ꯏꯃꯨꯡꯗꯨꯗ ꯑꯁꯨꯛꯀꯤ ꯃꯇꯤꯛ ꯇꯝꯅꯕ ꯑꯀꯤꯕ ꯊꯧꯗꯣꯛ ꯀꯌꯥ ꯊꯣꯛꯂꯛꯄꯗꯒꯤ ꯃꯥꯏꯕ ꯇꯥꯟꯅꯗꯨꯅ ꯌꯦꯡꯕꯗ ꯌꯨꯝꯁꯤ ꯊꯥꯗꯣꯛꯇꯨꯅ ꯆꯠꯂꯨ, ꯌꯨꯝꯁꯤꯗ ꯂꯩꯔꯤꯕ ꯃꯈꯩꯗꯤ ꯊꯣꯛꯂꯤꯕ ꯑꯀꯤꯕꯁꯤꯡꯁꯤ ꯐꯔꯔꯣꯏ, ꯊꯋꯥꯏ ꯃꯥꯡꯕ ꯐꯥꯎꯕ ꯌꯥꯔꯤꯕꯅꯤ ꯍꯥꯏꯔꯛꯄꯗꯒꯤ ꯈꯝꯕꯅ ꯌꯨꯝꯗꯣ ꯅꯦꯜꯁꯟꯗ ꯌꯣꯟꯈꯤꯕꯅꯤ꯫ ꯑꯁꯨꯝ ꯇꯧꯅ ꯋꯥꯔꯤ ꯄꯨꯝꯕ ꯈꯪꯂꯕ ꯃꯇꯨꯡꯗ ꯂꯩꯁꯅꯥ ꯃꯁꯥꯗ ꯄꯤꯕꯥꯒꯤꯗꯃꯛ ꯑꯁꯨꯛꯀꯤ ꯃꯇꯤꯛ ꯅꯨꯡꯉꯥꯏꯇꯕ ꯐꯥꯎꯔꯛꯇꯨꯅ ꯀꯞꯂꯤ꯫ ꯃꯥꯒꯤ ꯃꯇꯧꯗꯨ ꯎꯕꯗ ꯅꯦꯜꯁꯟꯅ ꯊꯦꯝꯖꯤꯟꯕꯤ꯫ ꯔꯥꯅꯤꯁꯨ ꯀꯞꯇꯨꯅ ꯏꯃꯨꯡꯗ ꯆꯪꯈꯤ꯫ ꯈꯝꯕꯅ ꯅꯦꯜꯁꯟꯗ ꯍꯥꯏꯔꯛꯏ, ꯏꯕꯨꯡꯉꯣ, ꯅꯪ ꯋꯥꯔꯧꯒꯅꯨꯀꯣ, ꯑꯩꯁꯨ ꯎꯄꯥꯏ ꯂꯩꯇꯕꯗꯒꯤ ꯇꯧꯈꯤꯕꯅꯤ꯫ ꯌꯨꯝꯗꯣ ꯍꯟꯗꯣꯛꯎ ꯍꯥꯏꯔꯕꯁꯨ ꯅꯌꯥꯝꯕ ꯍꯥꯏꯕꯗꯨ ꯂꯣꯏꯗ꯭ꯔꯤꯉꯩ ꯏꯃꯨꯡꯗꯒꯤ ꯔꯥꯅꯤꯅ ꯀꯟꯅ ꯂꯥꯎꯔꯛꯄꯒꯤ ꯃꯈꯣꯜꯗꯨ ꯇꯥꯕꯗ ꯈꯝꯕ ꯏꯃꯨꯡꯗ ꯄꯨꯔꯞ ꯄꯨꯔꯞ ꯆꯦꯟꯁꯤꯟꯈꯤ꯫ ꯃꯈꯣꯏꯅꯤꯁꯨ ꯀꯩꯗꯧꯕ ꯌꯥꯎꯔꯕꯅꯣ ꯈꯟꯗꯨꯅ ꯆꯪꯂꯛꯄꯗꯗꯤ ꯄꯥꯏꯈꯣꯝꯕ ꯆꯥꯛꯈꯨꯝꯗꯨꯗ ꯊꯧꯔꯤ ꯌꯥꯟꯗꯨꯅ ꯃꯁꯥꯗꯣ ꯐ꯭ꯔꯦ ꯐ꯭ꯔꯦ ꯍꯥꯏꯗꯨꯅ ꯂꯩꯔꯝꯂꯤꯕꯗꯨ ꯎꯔꯦ꯫ ꯃꯗꯨ ꯎꯕꯗ ꯔꯥꯅꯤꯗꯤ ꯑꯃꯨꯛꯇꯪ ꯀꯟꯅ ꯂꯥꯎꯔꯝꯂꯒ ꯑꯗꯨꯃꯛ ꯋꯥꯟꯊꯈ꯭ꯔꯦ꯫ ꯈꯝꯕꯅ ꯀꯞꯇꯨꯅ ꯃꯆꯥꯒꯤ ꯃꯈꯣꯡꯗꯣ ꯄꯥꯏꯗꯨꯅ ꯀꯟꯅ ꯊꯥꯡꯒꯠꯂꯤ꯫ ꯅꯦꯜꯁꯟꯁꯨ ꯄꯥꯈꯠꯅ ꯆꯦꯟꯁꯤꯜꯂꯛꯇꯨꯅ ꯄꯥꯏꯈꯣꯝꯕꯅ ꯌꯥꯜꯂꯝꯂꯤꯕ ꯊꯧꯔꯤꯗꯨ ꯂꯧꯊꯣꯛꯅꯕ ꯍꯣꯠꯅꯩ꯫ ꯂꯩꯁꯅꯥꯗꯤ ꯃꯗꯨ ꯎꯕꯗ ꯇꯔꯪ ꯆꯠꯈ꯭ꯔꯤ꯫ ꯃꯁꯥꯗꯣ ꯄꯥꯈꯠꯄꯅ ꯊꯛ ꯊꯛ ꯅꯤꯛꯏ꯫ ꯑꯗꯨꯕꯨ ꯔꯥꯅꯤꯅ ꯋꯥꯟꯊꯗꯨꯅ ꯇꯥꯈꯤꯕꯗꯨꯗ ꯔꯥꯅꯤꯕꯨ ꯒ꯭ꯌꯥꯟ ꯇꯥꯔꯛꯅꯕ ꯃꯁꯥ ꯅꯣꯝꯗꯨꯅ ꯀꯧꯔꯤ꯫ ꯃꯣꯏꯅ ꯑꯗꯨꯝꯅ ꯂꯥꯎ ꯈꯣꯡꯅ ꯀꯞꯄꯒꯤ ꯃꯈꯣꯜꯗꯨ ꯇꯥꯕꯗ ꯊꯪꯅꯕꯗ ꯂꯩꯔꯤꯕ ꯃꯤꯁꯤꯡꯅ ꯀꯩꯗꯧꯅꯕ ꯌꯥꯎꯔꯕꯖꯥꯠꯅꯣ ꯈꯟꯗꯨꯅ ꯆꯪꯂꯛꯄꯗꯗꯤ ꯇꯧꯔꯝꯂꯤꯕꯗꯨ ꯎꯕꯗ ꯃꯈꯣꯏꯁꯨ ꯄꯥꯏꯈꯣꯝꯕꯕꯨ ꯂꯧꯊꯗꯨꯅ ꯍꯣꯁꯄꯤꯇꯥꯜꯗ ꯄꯨꯅꯕ ꯍꯣꯠꯅꯩ꯫ ꯑꯗꯨꯕꯨ ꯄꯥꯏꯈꯣꯝꯕꯗꯤ ꯃꯄꯥꯅ ꯉꯁꯥꯏ ꯄꯤꯕꯥꯒꯤ ꯋꯥꯔꯤ ꯂꯤꯕ ꯍꯧꯔꯛꯄ ꯏꯃꯨꯡꯗꯒꯤ ꯂꯣꯟꯅ ꯇꯥꯔꯝꯕꯗꯒꯤ ꯇꯥꯕ ꯉꯝꯂꯛꯇ꯭ꯔꯗꯨꯅ ꯄꯤꯕꯥꯕꯨ ꯅꯨꯡꯁꯤꯕ ꯑꯃꯗꯤ ꯄꯦꯟꯗꯕꯅ ꯌꯣꯝꯗꯨꯅ ꯈꯥꯡꯕ ꯉꯝꯗ ꯃꯊ꯭ꯋꯥꯏ ꯊꯥꯈꯤꯕꯅꯤ꯫ ꯑꯗꯨꯅ ꯄꯥꯏꯈꯣꯝꯕ ꯍꯧꯖꯤꯛꯇꯤ ꯃꯁꯥꯗꯣ ꯐꯗ꯭ꯔꯥꯛ ꯐꯗ꯭ꯔꯥꯛ ꯇꯥꯔꯤ, ꯃꯤꯍꯨꯜ ꯂꯩꯇ꯭ꯔꯤ꯫ ꯑꯗꯨꯅ ꯍꯣꯁꯄꯤꯇꯥꯜꯗ ꯄꯨꯕꯗ ꯀꯥꯟꯅꯔꯔꯣꯏ ꯍꯥꯏꯗꯨꯅ ꯄꯨꯗ꯭ꯔꯤ꯫ ꯃꯥꯒꯤ ꯃꯊꯧ ꯃꯉꯝ ꯄꯥꯡꯊꯣꯛꯅꯕ ꯑꯣꯏꯅ ꯁꯦꯝ ꯁꯥꯔꯤ꯫ ꯅꯨꯃꯤꯠꯇꯨ ꯂꯩꯁꯅꯥꯒ ꯅꯦꯜꯁꯟꯒꯁꯨ ꯌꯨꯝꯗ ꯍꯟꯗꯅ ꯈꯝꯕ ꯑꯃꯗꯤ ꯔꯥꯅꯤꯒꯤ ꯑꯋꯥꯕꯗ ꯁꯔꯨꯛ ꯌꯥꯗꯨꯅ ꯃꯈꯣꯏꯁꯨ ꯋꯥꯈꯜ ꯅꯨꯡꯉꯥꯏꯇꯅ ꯑꯗꯨꯃꯛ ꯂꯩꯔꯤ꯫ ꯅꯣꯡꯉꯥꯜꯂꯕ ꯃꯇꯨꯡꯗ ꯑꯃꯨꯛ ꯂꯥꯛꯀꯦ ꯍꯥꯏꯔꯝꯂꯒ ꯅꯦꯜꯁꯟ ꯂꯩꯁꯅꯥꯒ ꯂꯣꯏꯅꯗꯨꯅ ꯃꯌꯨꯝꯗ ꯍꯜꯂꯛꯏ꯫ ꯑꯗꯨ ꯄꯥꯎꯁꯤ ꯑꯃꯥꯏꯕꯗ ꯑꯃꯨꯛꯇꯪ ꯇꯝꯂꯨꯁꯤ ꯍꯥꯏꯅꯗꯨꯅ ꯃꯥꯏꯕ ꯇꯣꯃꯥꯜꯒꯤ ꯃꯌꯨꯝꯗ ꯑꯣꯏꯅ ꯂꯥꯛꯂꯤ꯫ ꯑꯗꯨꯒ ꯊꯣꯛꯂꯤꯕ ꯊꯧꯗꯣꯛ ꯄꯨꯝꯅꯃꯛ ꯇꯣꯃꯥꯜꯗ ꯇꯝꯂꯕ ꯃꯇꯨꯡꯗ ꯑꯃꯥꯏꯕ ꯇꯣꯃꯥꯜ ꯂꯥꯏ ꯇꯤꯟ ꯐꯖꯅ ꯈꯣꯏꯔꯝꯕꯤꯔꯒꯦ ꯍꯥꯏꯔꯛꯏ꯫ ꯍꯧꯖꯤꯛꯇꯤ ꯅꯈꯣꯏ ꯀꯔꯤꯁꯨ ꯈꯜꯂꯨꯔꯒꯅꯨ, ꯅꯈꯣꯏꯒꯤ ꯌꯨꯝꯗ ꯑꯀꯤ ꯑꯈꯪ ꯊꯣꯛꯄ ꯇꯝꯅꯔꯕꯁꯤꯡꯗꯣ ꯑꯃꯠꯇ ꯇꯧꯔꯛꯂꯔꯣꯏ꯫ ꯃꯆꯤꯜ ꯃꯅꯥꯎ ꯄꯨꯟꯅ ꯂꯥꯏꯔꯩꯕꯥꯛꯇ ꯇꯤꯟꯈ꯭ꯔꯕꯅꯤ꯫ ꯀꯔꯤꯁꯨ ꯋꯥꯔꯨꯔꯒꯅꯨꯀꯣ, ꯏꯄꯥꯅ ꯀꯣꯛꯊꯣꯛ ꯆꯥꯝꯊꯣꯛꯄꯤꯔꯕꯅꯤ꯫ ꯁꯤ ꯍꯥꯏꯔꯒ ꯂꯩꯁꯅꯥ ꯑꯃꯗꯤ ꯅꯦꯜꯁꯟꯗ ꯂꯥꯏ ꯏꯁꯤꯡ ꯆꯥꯏꯊꯣꯛꯄꯤꯔꯛꯏ꯫ ꯑꯁꯨꯝ ꯇꯧꯅ ꯃꯇꯝꯗꯤ ꯇꯞꯅ ꯇꯞꯅ ꯁꯨꯝ ꯍꯧꯈꯤꯕꯅ ꯊꯥ ꯑꯃꯃꯨꯛ ꯍꯧꯈ꯭ꯔꯦ꯫ ꯅꯣꯡꯃ ꯂꯩꯁꯅꯥ ꯃꯁꯥ ꯅꯨꯡꯉꯥꯏꯇꯦ ꯍꯥꯏꯗꯅ ꯍꯣꯁꯄꯤꯇꯥꯜꯗ ꯌꯦꯡꯂꯨꯕꯗꯗꯤ ꯃꯃꯥ ꯑꯣꯏꯒꯗꯧꯔꯦ ꯍꯥꯏꯗꯅ ꯗꯣꯛꯇꯔꯅ ꯍꯥꯏꯔꯛꯈꯤ꯫ ꯃꯗꯨ ꯇꯥꯕꯗ ꯅꯦꯜꯁꯟ ꯍꯔꯥꯎꯅ ꯂꯩꯁꯅꯥꯗ ꯌꯦꯡꯉꯤ꯫ ꯂꯩꯁꯅꯥꯅꯁꯨ ꯍꯔꯥꯎꯃꯟꯗꯅ ꯃꯄꯤꯔꯥ ꯆꯦꯜꯂꯝꯃꯤ꯫ ꯃꯇꯥꯡꯁꯤꯗ ꯑꯉꯥꯡ ꯑꯗꯣ ꯍꯥꯏꯔꯤꯕ ꯋꯥꯔꯤ ꯑꯁꯤ ꯂꯣꯏꯁꯤꯟꯖꯔꯤ꯫ ꯋꯥꯔꯤ ꯑꯁꯤ ꯇꯥꯕꯤꯔꯤꯕ ꯃꯤꯄꯨꯝ ꯈꯨꯗꯤꯡꯃꯛꯅ ꯇꯥꯔꯕ ꯃꯇꯨꯡꯗ ꯀꯔꯤ ꯐꯥꯎꯕꯤꯕꯒꯦ ꯍꯥꯏꯕꯗꯨ ꯀꯃꯦꯟꯇ ꯊꯝꯕꯤꯔꯝꯃꯨ꯫ ꯑꯔꯣꯏꯕ ꯑꯣꯏꯅ ꯕꯤꯀꯥꯁ ꯁꯦꯝꯕꯤ ꯑꯁꯤꯅ ꯃꯌꯥꯝꯕ ꯈꯨꯔꯨꯝꯖꯩ꯫